ꯉꯁꯤꯒꯤ ꯇꯣꯉꯥꯟ ꯇꯣꯉꯥꯟꯕ ꯄꯥꯎꯆꯦꯁꯤꯡꯗꯒꯤ ꯂꯧꯈꯠꯄ ꯄꯥꯎ ꯈꯔ ꯑꯞꯗꯦꯠ ꯄꯤꯖꯔꯤ꯫ ꯑꯍꯥꯟꯕꯗ ꯃꯔꯨꯑꯣꯏꯕ ꯄꯥꯎ꯫ ꯃꯤꯂꯤꯇꯔꯤ ꯖꯨꯟꯇꯥꯅ ꯁꯦꯟꯇ꯭ꯔꯦꯜ ꯃꯦꯒꯋꯦ ꯔꯤꯖꯟꯒꯤ ꯇ꯭ꯔꯦꯗꯤꯡ ꯖꯪꯁꯟꯗ ꯑꯦꯌꯔ ꯁ꯭ꯇ꯭ꯔꯥꯏꯛ ꯆꯠꯊꯗꯨꯅ ꯃꯤꯑꯣꯏ 20 ꯍꯦꯟꯅ ꯍꯥꯠꯈ꯭ꯔꯦ꯫ ꯌꯨ.ꯑꯦꯁ., ꯏꯖꯔꯦꯜꯁꯨ ꯏꯔꯥꯟꯁꯨ ꯈꯣꯡꯐꯝ ꯍꯟꯗꯣꯛꯅꯗ꯭ꯔꯦ, ꯅꯥꯀꯜ ꯑꯍꯨꯝꯃꯛꯇ ꯃꯤꯁꯤ ꯃꯤꯅꯥ ꯌꯥꯎꯅꯔꯦ꯫ ꯀꯣꯠꯋꯦꯗ ꯌꯨꯅꯥꯏꯇꯦꯗ ꯁ꯭ꯇꯦꯠꯀꯤ ꯂꯥꯟꯃꯤ ꯑꯍꯨꯝ, ꯏꯖꯔꯦꯜꯗ ꯃꯤꯑꯣꯏ ꯃꯥꯄꯟ ꯁꯤꯈ꯭ꯔꯦ꯫ ꯏꯔꯥꯟꯗ ꯃꯍꯩꯔꯣꯏ 183 ꯌꯥꯎꯅ ꯃꯤꯑꯣꯏ 555 ꯁꯤꯔꯦ꯫ ꯑꯦꯝ.ꯑꯦꯜ.ꯑꯦ. ꯚꯨꯡꯖꯥꯡꯒꯤꯟ ꯕꯥꯜꯇꯦ ꯂꯩꯈꯤꯗꯕꯒꯤ ꯊꯥ ꯑꯃ ꯆꯨꯞꯅ ꯑꯋꯥꯕ ꯐꯣꯡꯗꯣꯛꯀꯅꯤ ꯍꯥꯏꯅ ꯖꯣꯃꯤ ꯀꯣꯑꯣꯔꯗꯤꯅꯦꯁꯟ ꯀꯃꯤꯇꯤꯅ ꯐꯣꯡꯗꯣꯔꯛꯂꯤ꯫ ꯀꯣꯇꯨꯅ ꯉꯁꯤ ꯀꯥꯡꯄꯣꯛꯄꯤ ꯗꯤꯁꯇ꯭ꯔꯤꯛꯇ ꯇꯣꯇꯦꯜ ꯁꯠꯗꯥꯎꯟ ꯇꯧꯒꯅꯤ ꯂꯥꯎꯊꯣꯛꯈ꯭ꯔꯦ꯫ ꯏꯔꯥꯟꯒꯤ ꯅꯦꯚꯦꯜ ꯋꯥꯔꯁꯤꯞ ꯃꯥꯄꯜ ꯊꯨꯒꯥꯏꯈ꯭ꯔꯦ꯫ ꯏꯔꯥꯅꯤꯌꯟ ꯔꯤꯚꯣꯂꯨꯁꯅꯔꯤ ꯒꯥꯔꯗ ꯀꯣꯔꯒꯤ ꯍꯦꯗꯀ꯭ꯋꯥꯔꯇꯔ ꯌꯥꯎꯅ ꯃꯤꯂꯤꯇꯔꯤ ꯏꯟꯁꯇꯣꯂꯦꯁꯟ ꯀꯌꯥ ꯆꯥꯎꯅ ꯑꯃꯥꯡ ꯑꯇꯥ ꯊꯣꯛꯂꯦ꯫ ꯇ꯭ꯔꯝꯞꯅ ꯏꯔꯥꯟꯒꯤ ꯃꯊꯛꯇ ꯑꯣꯄꯔꯦꯁꯟ ꯑꯦꯄꯤꯛ ꯐ꯭ꯌꯨꯔꯤ ꯍꯧꯗꯣꯛꯈ꯭ꯔꯦ꯫ ꯏꯖꯔꯦꯜ ꯑꯃꯗꯤ ꯏꯔꯥꯟꯒꯤ ꯂꯥꯟ ꯃꯇꯝ ꯁꯥꯡꯅ ꯁꯣꯛꯅꯕ ꯉꯝꯂꯣꯏꯗꯧꯔꯤ꯫ ꯏꯔꯥꯟꯅ ꯍꯣꯔꯃꯨꯖ ꯁ꯭ꯇ꯭ꯔꯦꯠ ꯊꯤꯡꯖꯤꯟꯈꯤꯕꯅ ꯃꯥꯂꯦꯝꯗ ꯊꯥꯎꯒꯤ ꯃꯃꯜ ꯀꯥꯞꯈꯠꯂꯛꯀꯗꯧꯔꯤ꯫ ꯃꯤꯗꯜ ꯏꯁ ꯀ꯭ꯔꯥꯏꯁꯤꯁꯀꯤ ꯃꯇꯥꯡꯗ ꯉꯔꯥꯡ ꯁꯤ.ꯁꯤ.ꯑꯦꯁꯀꯤ ꯃꯤꯐꯝ ꯄꯥꯡꯊꯣꯛꯈ꯭ꯔꯦ꯫ ꯄꯣꯔꯠꯐꯣꯂꯤꯑꯣꯁꯨ ꯄꯤꯊꯣꯛꯇꯅ ꯃꯤꯅꯤꯁꯇ꯭ꯔꯤ ꯑꯦꯛꯁꯄꯥꯟꯁꯟꯁꯨ ꯇꯧꯗꯅ ꯊꯝꯒꯗꯧꯔꯤ꯫ ꯏꯟꯗꯤꯌꯥ ꯃꯆꯥꯁꯤꯡ ꯇꯦꯛꯇ ꯀꯥꯏꯗꯅ ꯄꯨꯔꯛꯅꯕ ꯃꯄꯨꯡ ꯐꯥꯅ ꯁꯦꯝ ꯁꯥꯕ ꯂꯣꯏꯈ꯭ꯔꯦ꯫ ꯗꯤꯄꯛ ꯑꯦꯂꯥꯏꯁ ꯏꯕꯨꯡꯉꯣꯒ ꯃꯈꯥ ꯇꯥꯅ ꯋꯥꯔꯤ ꯁꯥꯟꯅꯔꯔꯣꯏ ꯍꯥꯏꯅ ꯀꯦ.ꯁꯤ.ꯄꯤ. ꯑꯄꯨꯟꯕꯒꯤ ꯃꯥꯏꯀꯩꯗꯒꯤ ꯈꯪꯍꯜꯂꯛꯂꯤ꯫ ꯃꯅꯤꯄꯨꯔ ꯚꯥꯏꯑꯣꯂꯦꯟꯁꯀ ꯃꯔꯤ ꯂꯩꯅꯅ ꯋꯤꯠꯅꯦꯁꯁꯤꯡꯒꯤ ꯖꯕꯥꯟ ꯂꯧꯕ ꯍꯧꯔꯒꯅꯤ ꯍꯥꯏꯅ ꯄꯦꯅꯦꯜꯅ ꯐꯣꯡꯗꯣꯔꯛꯂꯤ꯫ ꯌꯣꯠ ꯄꯨꯔꯛꯄ ꯇ꯭ꯔꯛ ꯑꯃ ꯃꯩ ꯊꯥꯗꯣꯛꯈ꯭ꯔꯦ꯫ ꯑꯥꯏ.ꯗꯤ.ꯄꯤꯁꯤꯡ ꯃꯁꯥ ꯃꯁꯥꯒꯤ ꯌꯨꯝꯗ ꯍꯟꯖꯤꯜꯍꯟꯅꯕ ꯌꯥꯝꯅ ꯀꯨꯞꯅ ꯌꯦꯡꯁꯤꯟꯗꯨꯅ ꯊꯕꯛ ꯂꯧꯈꯠꯂꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯃꯥꯂꯦꯝ ꯊꯣꯉꯥꯝꯅ ꯂꯥꯛꯂꯤꯕ ꯃꯥꯔꯆ 12ꯗꯒꯤ ꯁꯥꯏꯀꯜ ꯊꯧꯗꯨꯅ ꯃꯅꯤꯄꯨꯔꯒꯤ ꯗꯤꯁꯇ꯭ꯔꯤꯛꯁꯤꯡꯗ ꯁꯥꯟꯇꯤꯒꯤ ꯄꯥꯎꯖꯦꯜ ꯄꯨꯕ ꯈꯣꯡꯆꯠ ꯆꯠꯀꯗꯧꯔꯤ꯫ ꯊꯥꯗꯧ ꯏꯟꯄꯤ ꯃꯅꯤꯄꯨꯔꯒꯤ ꯃꯄꯣꯛ ꯀꯨꯝꯑꯣꯟ ꯄꯥꯡꯊꯣꯛꯈ꯭ꯔꯦ꯫ ꯅꯨꯃꯤꯗꯥꯡꯋꯥꯏꯔꯝ ꯄꯨꯡ 5 ꯃꯤꯅꯤꯠ 14ꯗ ꯆꯟꯗ꯭ꯔ ꯒ꯭ꯔꯍꯟ ꯎꯕ ꯐꯪꯂꯒꯅꯤ꯫ ꯑꯗꯣꯝꯅ ꯍꯧꯖꯤꯛ ꯌꯦꯡꯕꯤꯔꯤꯕ ꯆꯦꯅꯦꯜ ꯑꯁꯤ ꯀꯪꯂꯩ ꯄꯥꯎꯊꯥꯡ ꯌꯨꯇ꯭ꯌꯨꯕ ꯆꯦꯅꯦꯜꯅꯤ꯫ ꯆꯦꯅꯦꯜ ꯑꯁꯤꯗ ꯏꯔꯝꯗꯝ ꯑꯃꯗꯤ ꯃꯄꯥꯟ ꯂꯝꯒꯤ ꯃꯔꯨꯑꯣꯏꯕ ꯄꯥꯎꯁꯤꯡꯒꯤ ꯑꯞꯗꯦꯠ ꯇꯥꯕ ꯑꯃꯗꯤ ꯌꯦꯡꯕ ꯐꯪꯕꯤꯒꯅꯤ꯫ ꯆꯦꯅꯦꯜ ꯑꯁꯤꯅ ꯄꯥꯎ ꯑꯞꯂꯣꯗ ꯇꯧꯔꯛꯄ ꯃꯇꯝꯗ ꯑꯗꯣꯝ ꯑꯗꯣꯝꯒꯤ ꯗꯤꯚꯥꯏꯁꯇ ꯅꯣꯇꯤꯐꯤꯀꯦꯁꯟ ꯎꯕ ꯐꯪꯕꯤꯅꯕ ꯑꯃꯗꯤ ꯆꯦꯅꯦꯜ ꯑꯁꯤꯕꯨ ꯄꯨꯛꯅꯤꯡ ꯊꯧꯒꯠꯄꯤꯕ ꯑꯣꯏꯅ ꯁꯨꯡꯁꯣꯏ ꯁꯣꯏꯗꯅ ꯁꯕꯁꯀ꯭ꯔꯥꯏꯕ ꯇꯧꯕꯤꯗꯨꯅ ꯕꯦꯜ ꯑꯥꯏꯀꯣꯟ ꯅꯝꯕꯤꯌꯨ ꯍꯥꯏꯖꯕꯒ ꯂꯣꯏꯅꯅ ꯍꯧꯖꯤꯛ ꯄꯥꯎꯁꯤꯡ ꯑꯃꯨꯛ ꯁꯟꯗꯣꯛꯅ ꯄꯤꯖꯔꯤ꯫ ꯃꯤꯂꯤꯇꯔꯤ ꯖꯨꯟꯇꯥꯅ ꯃ꯭ꯌꯥꯟꯃꯥꯔꯒꯤ ꯁꯦꯟꯇ꯭ꯔꯦꯜ ꯃꯦꯒꯋꯦ ꯔꯤꯖꯟꯒꯤ ꯇ꯭ꯔꯦꯗꯤꯡ ꯖꯪꯁꯟꯗ ꯑꯦꯌꯔ ꯁ꯭ꯇ꯭ꯔꯥꯏꯛ ꯆꯠꯊꯗꯨꯅ ꯃꯤꯑꯣꯏ 30ꯒꯤ ꯃꯊꯛꯇ ꯍꯥꯠꯈ꯭ꯔꯦ, 20 ꯍꯦꯟꯅ ꯑꯁꯣꯛ ꯑꯄꯟ ꯅꯪꯍꯟꯈ꯭ꯔꯦ ꯍꯥꯏꯅ ꯔꯦꯖꯤꯁꯇꯦꯟꯁ ꯒ꯭ꯔꯨꯞ ꯑꯃꯁꯨꯡ ꯏꯟꯗꯤꯄꯦꯟꯗꯦꯟꯠ ꯑꯣꯟꯂꯥꯏꯟ ꯃꯦꯗꯤꯌꯥꯒꯤ ꯔꯤꯄꯣꯔꯠ ꯑꯃꯅ ꯐꯣꯡꯗꯣꯛꯂꯤ꯫ ꯔꯤꯄꯣꯔꯠ ꯑꯁꯤꯒꯤ ꯃꯇꯨꯡ ꯏꯟꯅ, ꯑꯦꯇꯦꯛ ꯑꯗꯨ ꯃꯤꯂꯤꯇꯔꯤ ꯖꯨꯟꯇꯥꯅ ꯂꯩꯕꯥꯛ ꯑꯗꯨꯗ ꯂꯩꯔꯤꯕ ꯄ꯭ꯔꯣ ꯗꯦꯃꯣꯀ꯭ꯔꯦꯁꯤ ꯐꯣꯔꯁ ꯑꯃꯁꯨꯡ ꯏꯊꯤꯅꯤꯛ ꯑꯥꯔꯝ ꯒ꯭ꯔꯨꯞꯁꯤꯡꯒꯤ ꯃꯊꯛꯇ ꯆꯠꯊꯕ ꯊꯧꯑꯣꯡꯒꯤ ꯃꯅꯨꯡ ꯆꯟꯅꯅꯤ꯫ ꯑꯦꯌꯔ ꯁ꯭ꯇ꯭ꯔꯥꯏꯛ ꯑꯗꯨꯗ ꯁꯤꯚꯤꯂꯤꯌꯟ ꯀꯌꯥ ꯑꯃ ꯑꯁꯤ ꯑꯅꯥ ꯑꯃꯗꯤ ꯑꯁꯣꯛ ꯑꯄꯟ ꯅꯪꯈꯤ꯫ ꯍꯧꯈꯤꯕ ꯆꯍꯤ 2021ꯒꯤ ꯐꯦꯕ꯭ꯔꯨꯋꯥꯔꯤ 1ꯗꯒꯤ ꯃꯤꯂꯤꯇꯔꯤ ꯖꯨꯟꯇꯥꯅ ꯂꯩꯕꯥꯛ ꯑꯗꯨꯗ ꯂꯩꯔꯝꯕ ꯑꯣꯡ ꯁꯥꯟ ꯁꯨ ꯆꯤꯒꯤ ꯒꯚꯔꯟꯃꯦꯟꯠ ꯑꯗꯨ ꯀꯨ ꯇꯧꯗꯨꯅ ꯁꯛꯇꯤ ꯄꯥꯏꯁꯤꯟꯈꯤꯕꯗꯒꯤ ꯇꯪ ꯇꯥꯗꯕ ꯐꯤꯕꯝ ꯑꯃ ꯃꯥꯌꯣꯛꯅꯗꯨꯅ ꯂꯥꯛꯈꯤꯕꯅꯤ꯫ ꯃꯤꯂꯤꯇꯔꯤ ꯖꯨꯟꯇꯥꯅ ꯆꯠꯊꯈꯤꯕ ꯀꯥ ꯍꯦꯟꯕ ꯊꯧꯑꯣꯡꯁꯤꯡ ꯑꯗꯨꯒꯤ ꯃꯥꯌꯣꯛꯇ ꯌꯥꯅꯤꯡꯗꯕ ꯐꯣꯡꯗꯣꯛꯇꯨꯅ ꯃꯤꯑꯣꯏ ꯀꯌꯥ ꯑꯃꯅ ꯃꯈꯨꯠꯇ ꯈꯨꯠꯂꯥꯏ ꯄꯥꯏꯗꯨꯅ ꯃꯤꯂꯤꯇꯔꯤ ꯖꯨꯟꯇꯥꯒꯤ ꯃꯊꯛꯇ ꯂꯥꯟ ꯆꯠꯊꯕ ꯍꯧꯈꯤꯕꯅꯤ꯫ ꯃꯦꯒꯋꯦ ꯔꯤꯖꯟꯒꯤ ꯇ꯭ꯔꯦꯗꯤꯡ ꯖꯪꯁꯟꯗ ꯆꯠꯊꯈꯤꯕ ꯑꯦꯌꯔ ꯁ꯭ꯇ꯭ꯔꯥꯏꯛ ꯑꯗꯨ ꯑꯥꯏ ꯋꯤꯠꯅꯦꯁꯁꯤꯡꯒꯤ ꯔꯤꯄꯣꯔꯠ ꯃꯇꯨꯡ ꯏꯟꯅꯗꯤ ꯐꯥꯏꯇꯔ ꯖꯦꯠ ꯑꯅꯤꯅ ꯅꯣꯡꯊꯛꯇꯒꯤ ꯑꯇꯠ ꯑꯈꯝ ꯂꯩꯇꯅ ꯕꯣꯝ ꯊꯥꯗꯔꯛꯈꯤ꯫ ꯂꯣꯏꯅꯅ ꯑꯦꯌꯔ ꯁ꯭ꯇ꯭ꯔꯥꯏꯛ ꯑꯗꯨꯗ ꯂꯝꯕꯤꯗ ꯂꯣꯀꯦꯜ ꯃꯤꯌꯥꯝ ꯑꯃꯗꯤ ꯇ꯭ꯔꯛ ꯗ꯭ꯔꯥꯏꯚꯔꯁꯤꯡꯒꯤ ꯃꯔꯛꯇ ꯄꯣꯠ ꯆꯩ ꯑꯣꯟꯊꯣꯛ ꯑꯣꯟꯁꯤꯟ ꯇꯧꯅꯔꯤꯉꯩ ꯃꯔꯛꯇ ꯆꯠꯊꯔꯛꯈꯤꯕ ꯑꯣꯏꯕꯅ ꯅꯨꯄꯤ ꯑꯅꯤ ꯌꯥꯎꯅ ꯃꯤꯑꯣꯏ 25ꯒꯤ ꯃꯊꯛꯇ ꯁꯤꯈꯤ, ꯑꯗꯨꯒ ꯀꯌꯥ ꯑꯃꯅ ꯑꯁꯣꯛ ꯑꯄꯟ ꯅꯪꯈꯤ ꯍꯥꯏꯔꯤ꯫ ꯃꯔꯛ ꯑꯁꯤꯗ ꯃꯤꯂꯤꯇꯔꯤ ꯖꯨꯟꯇꯥ ꯒꯚꯔꯟꯃꯦꯟꯠꯀꯤ ꯃꯥꯏꯀꯩꯗꯒꯤ ꯂꯩꯕꯥꯛ ꯑꯗꯨꯒꯤ ꯖꯦꯜꯗ ꯂꯩꯔꯤꯕ ꯃꯤꯑꯣꯏ 10,000ꯒꯤ ꯃꯊꯛꯇ ꯑꯦꯝꯅꯦꯁꯇꯤ ꯄꯤꯕꯒ ꯂꯣꯏꯅꯅ ꯃꯤꯑꯣꯏ ꯀꯌꯥ ꯑꯃꯅ ꯕꯟꯗꯤꯒꯤ ꯃꯇꯝ ꯀꯛꯊꯔꯒꯅꯤ ꯍꯥꯏꯅ ꯁ꯭ꯇꯦꯠꯅ ꯆꯂꯥꯏꯕ ꯃꯦꯗꯤꯌꯥꯒꯤ ꯔꯤꯄꯣꯔꯠ ꯑꯃꯅ ꯐꯣꯡꯗꯣꯛꯈ꯭ꯔꯦ꯫ ꯑꯗꯨꯃꯛꯄꯨ ꯄ꯭ꯔꯣ ꯗꯦꯃꯣꯀ꯭ꯔꯦꯁꯤ ꯂꯤꯗꯔ ꯑꯣꯏꯔꯤꯕ ꯑꯣꯡ ꯁꯥꯟ ꯁꯨ ꯆꯤꯗꯤ ꯍꯥꯏꯔꯤꯕ ꯀꯣꯝꯊꯣꯛꯄ ꯑꯁꯤꯗ ꯌꯥꯎꯕꯒꯤ ꯃꯃꯤ ꯑꯃꯠꯇ ꯇꯥꯗ꯭ꯔꯤ꯫ ꯔꯤꯄꯣꯔꯠ ꯑꯁꯤꯅ ꯃꯈꯥ ꯇꯥꯅ ꯍꯥꯏꯔꯤꯕꯅ, ꯄ꯭ꯔꯤꯖꯅꯔ 12,487 ꯑꯦꯝꯅꯦꯁꯇꯤ ꯐꯪꯂꯕ ꯌꯥꯏ꯫ ꯑꯦꯝꯅꯦꯁꯇꯤ ꯄꯤꯒꯗꯧꯔꯤꯕ ꯄ꯭ꯔꯤꯖꯅꯔꯁꯤꯡ ꯑꯁꯤꯒꯤ ꯃꯅꯨꯡꯗ ꯐꯣꯔꯦꯅꯔ 10 ꯑꯃꯁꯨ ꯌꯥꯎꯔꯤ꯫ ꯃꯈꯣꯏꯁꯤꯡ ꯑꯗꯨ ꯖꯦꯜꯗꯒꯤ ꯊꯥꯗꯣꯔꯛꯄꯒ ꯃꯈꯣꯏ ꯃꯈꯣꯏꯒꯤ ꯂꯩꯕꯥꯛꯁꯤꯡꯗ ꯗꯤꯄꯣꯔꯠ ꯇꯧꯈ꯭ꯔꯒꯅꯤ ꯍꯥꯏꯔꯤ꯫ ꯄ꯭ꯔꯤꯖꯅꯔꯁꯤꯡ ꯑꯗꯨ ꯉꯔꯥꯡ ꯅꯤꯡꯊꯧꯀꯥꯕ ꯅꯨꯃꯤꯠꯇꯒꯤ ꯊꯥꯗꯣꯛꯄ ꯍꯧꯈꯤꯕꯅꯤ꯫ ꯄꯨꯟꯅ ꯄ꯭ꯔꯤꯖꯅꯔ 12,487 ꯑꯁꯤ ꯊꯥꯗꯣꯛꯅꯕ ꯍꯣꯠꯅꯕꯗ ꯅꯨꯃꯤꯠ ꯈꯔꯅꯤꯗꯤ ꯆꯪꯂꯕ ꯌꯥꯏ ꯍꯥꯏꯔꯤ꯫ ꯏꯔꯥꯟ ꯑꯃꯗꯤ ꯌꯨꯅꯥꯏꯇꯦꯗ ꯁ꯭ꯇꯦꯠꯀꯤ ꯃꯔꯛꯇ ꯁꯣꯛꯅꯔꯛꯄ ꯂꯥꯟ ꯅꯨꯃꯤꯠ 3ꯅꯤ ꯁꯨꯖꯤꯟꯈ꯭ꯔꯕ ꯃꯇꯨꯡꯗ ꯏꯔꯥꯟꯒꯤ ꯃꯥꯏꯀꯩꯗ ꯁꯤꯈꯤꯕ ꯃꯤꯑꯣꯏ 555 ꯌꯧꯔꯦ ꯑꯃꯁꯨꯡ ꯃꯤꯑꯣꯏ 700 ꯑꯁꯣꯛ ꯑꯄꯟ ꯅꯪꯂꯦ ꯍꯥꯏꯔꯤ꯫ ꯏꯔꯥꯅꯤꯌꯟ ꯁ꯭ꯇꯦꯠ ꯃꯦꯗꯤꯌꯥꯅ ꯔꯦꯗ ꯀ꯭ꯔꯦꯁꯦꯟꯠꯀꯤ ꯔꯤꯄꯣꯔꯠ ꯄꯜꯂꯗꯨꯅ ꯍꯥꯏ, ꯃꯦꯅꯥꯕ ꯑꯦꯔꯤꯌꯥꯗ ꯂꯩꯔꯤꯕ ꯅꯨꯄꯤ ꯃꯆꯥꯁꯤꯡꯒꯤ ꯁ꯭ꯀꯨꯜ ꯑꯃꯗ US ꯑꯃꯁꯨꯡ ꯏꯖꯔꯦꯜꯅ ꯑꯦꯇꯦꯛ ꯆꯠꯊꯔꯛꯄꯗ ꯃꯤꯑꯣꯏ 115 ꯁꯤꯈꯤ꯫ ꯅꯥꯀꯜ ꯑꯃꯔꯣꯝꯗ ꯏꯔꯥꯟꯒꯤ ꯃꯥꯏꯀꯩꯗꯒꯤ ꯈꯨꯠ ꯍꯜꯂꯛꯄꯗ ꯑꯃꯦꯔꯤꯀꯥꯟ ꯂꯥꯟꯃꯤ ꯑꯍꯨꯝ ꯁꯤꯈꯤꯕꯒ ꯂꯣꯏꯅꯅ ꯑꯇꯣꯞꯄ ꯃꯉꯥ ꯊꯤꯅ ꯁꯣꯛꯂꯦ ꯍꯥꯏꯔꯤ꯫ ꯂꯦꯕꯥꯅꯟꯒꯤ ꯈꯥ ꯊꯪꯕ ꯁꯔꯨꯛꯇ ꯏꯖꯔꯦꯜꯅ ꯅꯣꯡꯊꯛꯇꯒꯤ ꯑꯦꯇꯦꯛ ꯆꯠꯊꯔꯛꯄꯗ ꯃꯤꯑꯣꯏ 31 ꯁꯤꯈꯤꯕꯒ ꯂꯣꯏꯅꯅ ꯑꯇꯣꯞꯄ ꯃꯤꯑꯣꯏ 149 ꯍꯦꯟꯅ ꯑꯁꯣꯛ ꯑꯄꯟ ꯅꯪꯂꯦ ꯍꯥꯏꯔꯤ꯫ ꯌꯨꯅꯥꯏꯇꯦꯗ ꯑꯔꯕ ꯏꯃꯤꯔꯦꯠꯀꯤ ꯑꯣꯏꯅꯗꯤ ꯗꯨꯕꯥꯏ ꯑꯃꯁꯨꯡ ꯑꯕꯨ ꯙꯥꯕꯤꯗ ꯆꯠꯊꯔꯛꯄ ꯑꯦꯇꯦꯛꯇ ꯃꯤꯑꯣꯏ ꯑꯍꯨꯝ ꯁꯤꯈꯤ꯫ ꯂꯩꯈꯤꯗ꯭ꯔꯕ ꯃꯤꯑꯣꯏ ꯑꯍꯨꯝ ꯑꯗꯨ ꯄꯥꯀꯤꯁꯇꯥꯟ, ꯅꯦꯄꯥꯜ ꯑꯃꯁꯨꯡ ꯕꯪꯒ꯭ꯂꯥꯗꯦꯁꯇꯒꯤꯅꯤ꯫ ꯏꯔꯥꯅꯤꯌꯟ ꯃꯤꯂꯤꯇꯔꯤꯅ ꯏꯖꯔꯦꯜꯗ ꯆꯠꯊꯔꯛꯄ ꯑꯦꯇꯦꯛꯇ ꯃꯤꯑꯣꯏ ꯃꯥꯄꯜ ꯁꯤꯈꯤ꯫ ꯏꯔꯥꯛꯇ ꯃꯤꯑꯣꯏ ꯑꯅꯤ ꯑꯃꯁꯨꯡ ꯀꯨꯋꯦꯠꯇ ꯃꯤꯑꯣꯏ ꯑꯃ ꯁꯤꯈꯤ꯫ ꯅꯥꯀꯜ ꯑꯅꯤ ꯈꯨꯠ ꯊꯣꯛꯅꯕꯒꯤ ꯆꯥꯡ ꯍꯦꯟꯒꯠꯂꯛꯄꯒ ꯂꯣꯏꯅꯅ ꯃꯇꯤꯛ ꯃꯌꯥꯏ ꯂꯩꯔꯕ ꯕꯣꯝ ꯀꯌꯥ ꯄꯣꯈꯥꯏꯕꯒꯤ ꯊꯧꯗꯣꯛ ꯊꯣꯔꯛꯄꯅ ꯃꯔꯝ ꯑꯣꯏꯗꯨꯅ ꯑꯁꯤꯕ ꯃꯤꯒꯤ ꯃꯁꯤꯡ ꯍꯦꯟꯒꯠꯂꯛꯄ ꯌꯥꯏ ꯍꯥꯏꯅ ꯊꯥꯖꯅꯔꯤ꯫ US ꯑꯃꯗꯤ ꯏꯖꯔꯦꯜꯅ ꯂꯦꯕꯥꯅꯟꯒꯤ ꯅꯥꯀꯜ ꯑꯅꯤ ꯑꯀꯟꯕ ꯃꯑꯣꯡꯗ ꯈꯨꯠ ꯊꯣꯛꯅꯔꯛꯄꯒꯤ ꯊꯧꯑꯣꯡ ꯑꯁꯤ ꯃꯅꯥꯛ ꯅꯛꯄ ꯑꯇꯩ ꯃꯐꯝꯁꯤꯡꯗꯁꯨ ꯁꯟꯗꯣꯔꯛꯄꯒ ꯂꯣꯏꯅꯅ ꯑꯃꯦꯔꯤꯀꯥꯅ ꯋꯥꯔ ꯄ꯭ꯂꯦꯟ ꯀꯌꯥꯃꯔꯨꯝ ꯀꯨꯋꯦꯠꯇ ꯀꯥꯏꯈꯤ ꯍꯥꯏꯅ ꯂꯩꯕꯥꯛ ꯑꯁꯤꯒꯤ ꯗꯤꯐꯦꯟꯁ ꯃꯤꯅꯤꯁꯇ꯭ꯔꯤꯅ ꯐꯣꯡꯗꯣꯛꯈ꯭ꯔꯦ꯫ ꯃꯇꯧ ꯀꯔꯝꯅ ꯋꯥꯔ ꯄ꯭ꯂꯦꯟꯁꯤꯡ ꯑꯗꯨ ꯀꯥꯏꯈꯤꯕꯅꯣ ꯍꯥꯏꯕ ꯍꯧꯖꯤꯛꯃꯛꯀꯤ ꯑꯣꯏꯅ ꯆꯞ ꯆꯥꯅ ꯈꯪꯕ ꯉꯝꯗ꯭ꯔꯕꯁꯨ, ꯏꯔꯥꯟꯒꯤ ꯃꯤꯁꯥꯏꯜꯅ ꯀꯥꯞꯊꯈꯤꯕ ꯁꯣꯏꯗꯅ ꯑꯣꯏꯔꯝꯒꯅꯤ ꯍꯥꯏꯅ ꯊꯥꯖꯅꯔꯤ꯫ ꯆꯩꯔꯛ ꯑꯁꯤꯗ ꯏꯔꯥꯟꯒꯤ ꯌꯥꯝꯅ ꯃꯔꯨꯑꯣꯏꯕ ꯅꯦꯇꯥꯟꯖ ꯅ꯭ꯌꯨꯀ꯭ꯂꯤꯌꯔ ꯐꯦꯁꯤꯂꯤꯇꯤ ꯑꯦꯇꯦꯛ ꯆꯠꯊꯈꯤꯕ ꯑꯁꯤꯅ ꯏꯔꯥꯟꯒꯤ ꯑꯦꯝꯕꯦꯁꯦꯗꯔ ꯅꯨꯡꯉꯥꯏꯇꯕ ꯐꯣꯡꯗꯣꯛꯈ꯭ꯔꯦ꯫ ꯏꯟꯇꯔꯅꯦꯁꯅꯦꯜ ꯑꯦꯇꯣꯃꯤꯛ ꯏꯅꯔꯖꯤ ꯑꯦꯖꯦꯟꯁꯤꯒꯤ ꯃꯤꯐꯝ ꯑꯃꯗ ꯏꯔꯥꯟꯒꯤ ꯑꯦꯝꯕꯦꯁꯦꯗꯔꯅ ꯍꯥꯏ, ꯁꯤꯚꯤꯂꯤꯌꯟ ꯅ꯭ꯌꯨꯀ꯭ꯂꯤꯌꯔ ꯐꯦꯁꯤꯂꯤꯇꯤꯗ US ꯑꯃꯗꯤ ꯏꯖꯔꯦꯜꯅ ꯑꯦꯇꯦꯛ ꯆꯠꯊꯔꯛꯈꯤꯕꯒꯤ ꯊꯧꯑꯣꯡ ꯑꯗꯨꯅ ꯑꯀꯣꯏꯕꯗ ꯈꯨꯟꯗꯥꯔꯤꯕ ꯃꯤꯑꯣꯏꯁꯤꯡ ꯆꯥꯎꯅ ꯑꯋꯥꯕ ꯃꯥꯌꯣꯛꯅꯔꯛꯄ ꯌꯥꯏ ꯍꯥꯏꯅ ꯐꯣꯡꯗꯣꯛꯈ꯭ꯔꯦ꯫ ꯊꯥꯂꯣꯟ ꯑꯦꯁꯦꯝꯕ꯭ꯂꯤ ꯀꯟꯁꯇꯤꯇ꯭ꯋꯦꯟꯁꯤꯒꯤ MLA ꯚꯨꯡꯖꯥꯡꯒꯤꯟ ꯕꯥꯜꯇꯦ ꯂꯩꯈꯤꯗꯕꯒꯤ ꯃꯇꯥꯡꯗ ꯃꯥꯔꯆ ꯊꯥ ꯆꯨꯞꯅ ꯑꯋꯥꯕ ꯐꯣꯡꯗꯣꯛꯀꯅꯤ ꯍꯥꯏꯅ ꯖꯣꯃꯤ ꯀꯣꯑꯣꯔꯗꯤꯅꯦꯁꯟ ꯀꯃꯤꯇꯤꯒꯤ ꯏꯟꯐꯣꯔꯃꯦꯁꯟ ꯑꯦꯟ ꯄꯕ꯭ꯂꯤꯁꯤꯇꯤ ꯋꯤꯡꯅ ꯊꯥꯗꯣꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯒꯤ ꯃꯇꯨꯡ ꯏꯟꯅ, ꯊꯥꯂꯣꯟ ꯑꯦꯁꯦꯝꯕ꯭ꯂꯤ ꯀꯟꯁꯇꯤꯇ꯭ꯋꯦꯟꯁꯤꯗꯒꯤ BJPꯒꯤ MLA ꯑꯣꯏꯅ ꯃꯤꯈꯜꯗ ꯃꯥꯏ ꯄꯥꯛꯂꯛꯇꯨꯅ ꯃꯤꯌꯥꯝꯒꯤ ꯊꯧꯒꯜ ꯇꯧꯗꯨꯅ ꯂꯥꯛꯈꯤꯕ ꯂꯨꯆꯤꯡꯕ ꯑꯁꯤ ꯀꯨꯝꯖꯥ 2023ꯒꯤ ꯃꯦ 4ꯗ ꯃꯁꯤꯡ ꯌꯥꯝꯂꯕ ꯃꯤꯌꯥꯝꯅ ꯆꯠꯊꯈꯤꯕ ꯑꯦꯇꯦꯛꯇ ꯑꯁꯣꯛ ꯑꯄꯟ ꯅꯪꯕꯗꯒꯤ ꯃꯇꯝ ꯁꯥꯡꯅ ꯂꯥꯏꯀꯠꯅꯗꯨꯅ ꯂꯩꯔꯝꯂꯕ ꯃꯇꯨꯡꯗ ꯑꯔꯣꯏꯕ ꯌꯥꯍꯤꯞ ꯇꯥꯟꯈꯤ꯫ ꯆꯠꯈꯤꯕꯅꯤ꯫ ꯍꯤꯡꯂꯤꯉꯩ ꯃꯇꯝꯗ ꯃꯍꯥꯛꯅ ꯄꯥꯏꯈꯠꯂꯝꯕ ꯊꯕꯛ ꯊꯧꯔꯝꯁꯤꯡ ꯑꯗꯨꯕꯨ ꯁꯤꯡꯊꯥꯕ ꯑꯣꯏꯅ ꯆꯠꯂꯤꯕ ꯃꯥꯔꯆ ꯊꯥ ꯑꯁꯤ ꯖꯣꯃꯤ ꯅꯦꯁꯅꯦꯜ ꯃꯣꯔꯅꯤꯡ ꯑꯣꯏꯅ ꯂꯥꯎꯊꯣꯛꯅꯕ ꯐꯤꯔꯦꯞ ꯂꯧꯔꯦ꯫ ꯍꯥꯏꯔꯤꯕ ꯃꯇꯝ ꯑꯁꯤꯒꯤ ꯃꯅꯨꯡꯗ ꯍꯔꯥꯎ ꯀꯨꯝꯍꯩꯒꯤ ꯊꯧꯔꯝ ꯄꯨꯝꯅꯃꯛ ꯑꯃꯗꯤ ꯀꯟꯁꯔꯠꯅꯆꯤꯡꯕ ꯐꯦꯁꯇꯤꯚꯦꯜꯁꯤꯡ ꯑꯃꯠꯇ ꯄꯥꯡꯊꯣꯛꯄ ꯌꯥꯔꯣꯏ꯫ ꯀꯃꯤꯇꯤꯅ ꯂꯧꯈꯠꯂꯛꯂꯤꯕ ꯊꯧꯔꯥꯡ ꯑꯁꯤꯗ ꯃꯔꯤ ꯂꯩꯅꯕ ꯏꯟꯁꯇꯤꯇ꯭ꯌꯨꯁꯟ, ꯀ꯭ꯂꯕ ꯑꯃꯗꯤ ꯈꯨꯜꯒꯤ ꯂꯨꯞ ꯈꯨꯗꯤꯡꯃꯛꯅ ꯃꯄꯨꯡ ꯐꯥꯅ ꯀꯣꯑꯣꯄꯔꯦꯁꯟ ꯄꯤꯕꯤꯌꯨ꯫ ꯑꯗꯨꯝ ꯑꯣꯏꯅꯃꯛ, ꯍꯥꯟꯅꯗꯒꯤ ꯃꯇꯝ ꯂꯦꯞꯈ꯭ꯔꯕ ꯂꯨꯍꯣꯡ ꯈꯣꯡꯗꯣꯡꯕ ꯑꯃꯗꯤ ꯂꯥꯏꯅꯤꯡ ꯂꯥꯏꯁꯣꯜꯒ ꯃꯔꯤ ꯂꯩꯅꯕ ꯊꯕꯛ ꯊꯧꯔꯝꯁꯤꯡꯗꯗꯤ ꯑꯊꯤꯡꯕ ꯑꯁꯤꯅ ꯀꯣꯟꯁꯤꯜꯂꯣꯏ ꯍꯥꯏꯔꯛꯂꯤ꯫ ꯐꯨꯡꯖꯥꯡꯒꯤꯜ ꯕꯥꯜꯗꯦ ꯂꯩꯈꯤꯗꯕꯒꯤ ꯃꯇꯥꯡꯗ ꯑꯆꯨꯝꯕ ꯋꯥꯌꯦꯜ ꯐꯪꯍꯟꯅꯕ ꯂꯣꯅ ꯌꯥꯕ ꯃꯑꯣꯡꯗ ꯃꯈꯥ ꯇꯥꯅ ꯈꯣꯡꯖꯪ ꯆꯪꯁꯤꯟꯃꯤꯟꯅꯁꯤ ꯍꯥꯏꯅꯁꯨ ꯆꯦꯔꯣꯜ ꯑꯁꯤꯅ ꯃꯈꯥ ꯇꯥꯔꯛꯂꯤ꯫ ꯀꯨꯝꯖꯥ 2023ꯒꯤ ꯃꯦ 3ꯗꯒꯤ ꯊꯣꯛꯂꯛꯈꯤꯕ ꯀꯥꯡꯂꯨꯞꯀꯤ ꯍꯥꯠꯅ ꯁꯨꯅꯕꯗ ꯂꯩꯈꯤꯗ꯭ꯔꯕꯁꯤꯡꯒꯤ ꯃꯐꯝꯗ ꯏꯀꯥꯏ ꯈꯨꯝꯅꯕ ꯎꯠꯄ ꯑꯣꯏꯅ ꯀꯥꯡꯄꯣꯛꯄꯤ ꯗꯤꯁꯇ꯭ꯔꯤꯛꯇ ꯉꯁꯤ ꯇꯣꯇꯦꯜ ꯁꯠꯗꯥꯎꯟ ꯇꯧꯒꯅꯤ ꯍꯥꯏꯅ ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨꯅ ꯂꯥꯎꯊꯣꯛꯈ꯭ꯔꯦ꯫ ꯀꯣꯇꯨꯅ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒ ꯈꯨꯠꯁꯝꯅꯗꯨꯅ ꯐꯩꯖꯥꯡꯒꯤ ꯃꯥꯔꯇꯤꯌꯔ ꯁꯤꯃꯤꯇ꯭ꯔꯤꯗ ꯄꯥꯡꯊꯣꯛꯄ ꯊꯧꯔꯝ ꯑꯃꯒ ꯂꯣꯏꯅꯅ ꯁꯦꯄꯔꯦꯠ ꯑꯦꯗꯃꯤꯅꯤꯁꯇ꯭ꯔꯦꯁꯟꯒꯤ ꯏꯍꯧꯗ ꯊꯋꯥꯏ ꯊꯥꯈ꯭ꯔꯕꯁꯤꯡꯒꯤ ꯃꯐꯝꯗ ꯏꯀꯥꯏ ꯈꯨꯝꯅꯕ ꯎꯠꯀꯗꯧꯔꯤ꯫ ꯅꯨꯃꯤꯠ ꯑꯁꯤꯗ ꯂꯩꯉꯥꯛꯀꯤ ꯂꯣꯏꯁꯪ, ꯕꯦꯡꯛ, ꯄ꯭ꯔꯥꯏꯚꯦꯠ ꯏꯟꯁꯇꯤꯇ꯭ꯌꯨꯁꯟ ꯄꯨꯝꯅꯃꯛ ꯊꯣꯡ ꯂꯣꯟꯒꯗꯕꯅꯤ꯫ ꯃꯈꯜ ꯑꯃꯠꯇꯒꯤ ꯊꯧꯔꯝ ꯄꯥꯡꯊꯣꯛꯄ ꯌꯥꯔꯣꯏ꯫ ꯇꯉꯥꯏꯐꯗꯕ ꯑꯊꯨ ꯑꯀꯥꯏꯒꯤ ꯊꯕꯛ ꯊꯧꯔꯝꯁꯤꯡ ꯆꯠꯄ ꯅꯠꯇꯅ ꯒꯥꯔꯤ ꯑꯃꯠꯇ ꯆꯦꯟꯕ ꯌꯥꯔꯣꯏ꯫ ꯑꯌꯨꯛ ꯄꯨꯡ 6ꯇꯒꯤ ꯅꯨꯃꯤꯗꯥꯡ ꯄꯨꯡ 6 ꯐꯥꯎꯕ ꯆꯠꯊꯒꯗꯧꯔꯤꯕ ꯇꯣꯇꯦꯜ ꯁꯠꯗꯥꯎꯟ ꯑꯁꯤ ꯗꯤꯁꯇ꯭ꯔꯤꯛ ꯑꯁꯤꯗ ꯂꯩꯔꯤꯕ ꯃꯤꯄꯨꯝ ꯈꯨꯗꯤꯡꯃꯛꯅ ꯃꯄꯨꯡ ꯐꯥꯅꯕ ꯍꯣꯠꯅꯕꯗ ꯃꯔꯨꯑꯣꯏꯕ ꯊꯧꯗꯥꯡ ꯂꯧꯕꯤꯌꯨ ꯍꯥꯏꯅ ꯀꯣꯇꯨꯒꯤ ꯆꯦꯔꯣꯜ ꯑꯁꯤꯅ ꯐꯣꯡꯗꯣꯛꯂꯤ꯫ ꯌꯨ.ꯑꯦꯁ. ꯑꯃꯁꯨꯡ ꯏꯖꯔꯦꯜꯅ ꯏꯔꯥꯟꯒꯤ ꯃꯊꯛꯇ ꯆꯠꯊꯕ ꯑꯦꯌꯔ ꯁ꯭ꯇ꯭ꯔꯥꯏꯛ ꯍꯦꯟꯅ ꯀꯟꯁꯤꯟꯈꯤꯕꯒ ꯂꯣꯏꯅꯅ ꯏꯔꯥꯟꯒꯤ ꯅꯦꯚꯦꯜ ꯋꯥꯔꯁꯤꯞ ꯃꯥꯄꯜ ꯊꯨꯒꯥꯏꯈ꯭ꯔꯦ꯫ ꯏꯔꯥꯅꯤꯌꯥꯟ ꯔꯤꯚꯣꯂꯨꯁꯅꯔꯤ ꯒꯥꯔꯗ ꯀꯣꯔꯒꯤ ꯍꯦꯗꯀ꯭ꯋꯥꯔꯇꯔ ꯊꯨꯒꯥꯏꯈ꯭ꯔꯦ ꯍꯥꯏꯅ ꯌꯨ.ꯑꯦꯁ. ꯄ꯭ꯔꯁꯤꯗꯦꯟꯠ ꯗꯣꯅꯥꯜꯗ ꯇ꯭ꯔꯝꯞꯅ ꯐꯣꯡꯗꯣꯛꯈ꯭ꯔꯦ꯫ ꯁꯦꯟꯇ꯭ꯔꯦꯜ ꯀꯃꯥꯟꯗꯅ ꯍꯦꯟꯗꯜ ꯇꯧꯕ ꯑꯦꯛꯁꯇ ꯊꯥꯒꯠꯂꯛꯈꯤꯕ ꯚꯤꯗꯤꯑꯣ ꯄꯣꯁꯠ ꯑꯃꯒꯤ ꯃꯇꯨꯡ ꯏꯟꯅ, ꯌꯨ.ꯑꯦꯁ.ꯀꯤ ꯅꯦꯚꯤ ꯁꯤꯞꯇꯒꯤ ꯀꯥꯞꯁꯤꯜꯂꯛꯈꯤꯕ ꯃꯤꯁꯥꯏꯜꯁꯤꯡ ꯑꯗꯨꯅ ꯏꯔꯥꯅꯤꯌꯥꯟ ꯔꯤꯚꯣꯂꯨꯁꯅꯔꯤ ꯒꯥꯔꯗ ꯀꯣꯔꯒꯤ ꯍꯦꯗꯀ꯭ꯋꯥꯔꯇꯔ ꯑꯗꯨ ꯆꯥꯎꯅ ꯑꯃꯥꯡ ꯑꯇꯥ ꯊꯣꯛꯍꯟꯈꯤꯕꯅꯤ꯫ ꯌꯨ.ꯑꯦꯁ. ꯁꯦꯟꯇ꯭ꯔꯦꯜ ꯀꯃꯥꯟꯗꯀꯤ ꯏꯔꯥꯟꯒꯤ ꯃꯥꯏꯀꯩꯗꯒꯤ ꯃꯈꯥ ꯇꯥꯅ ꯍꯥꯏꯔꯤꯕꯅ, ꯍꯧꯈꯤꯕ ꯆꯍꯤ 47ꯀꯤ ꯃꯇꯝ ꯑꯁꯤꯗ ꯏꯔꯥꯅꯤꯌꯥꯟ ꯏꯁꯂꯥꯃꯤ ꯔꯤꯚꯣꯂꯨꯁꯅꯔꯤ ꯒꯥꯔꯗ ꯀꯣꯔꯒꯤ ꯃꯥꯏꯀꯩꯗꯒꯤ ꯑꯃꯦꯔꯤꯀꯥꯟ 1000ꯒꯤ ꯃꯊꯛꯇ ꯍꯥꯠꯈꯤ꯫ ꯑꯃꯦꯔꯤꯀꯥ ꯑꯁꯤ ꯃꯥꯂꯦꯝꯗ ꯈ꯭ꯋꯥꯏꯗꯒꯤ ꯁꯛꯇꯤ ꯂꯩꯔꯕ ꯂꯩꯕꯥꯛ ꯑꯃꯅꯤ꯫ ꯃꯔꯝ ꯑꯗꯨꯅ ꯏꯔꯥꯅꯤꯌꯥꯟ ꯔꯤꯚꯣꯂꯨꯁꯅꯔꯤ ꯒꯥꯔꯗ ꯀꯣꯔꯅ ꯃꯇꯝ ꯁꯥꯡꯅ USꯀꯤ ꯐꯣꯔꯁꯁꯤꯡ ꯑꯁꯤ ꯊꯦꯡꯅꯕ ꯉꯝꯕꯒꯤ ꯁꯛꯇꯤ ꯂꯩꯔꯣꯏ꯫ ꯃꯤꯗꯜ ꯏꯁꯇ ꯍꯧꯖꯤꯛ ꯑꯣꯏꯔꯛꯂꯤꯕ ꯐꯤꯕꯝ ꯑꯁꯤꯒꯤ ꯃꯇꯥꯡꯗ US president Donald ꯇ꯭ꯔꯝꯞꯅ ꯍꯥꯏꯈꯤꯕꯗ, US ꯑꯃꯁꯨꯡ ꯏꯖꯔꯦꯜꯅ ꯏꯔꯥꯟꯒꯤ ꯃꯊꯛꯇ ꯆꯠꯊꯔꯤꯕ ꯖꯣꯏꯟꯠ ꯁ꯭ꯇ꯭ꯔꯥꯏꯛ ꯑꯁꯤ ꯊꯥ ꯑꯃꯒꯤ ꯃꯌꯥ ꯆꯠꯊꯔꯕ ꯌꯥꯏ꯫ ꯌꯥꯝꯗ꯭ꯔꯕꯗ ꯆꯌꯣꯜ 4 ꯅꯠꯇ꯭ꯔꯒ 5ꯗꯤ ꯏꯔꯥꯟꯒꯤ ꯃꯊꯛꯇ ꯑꯦꯌꯔ ꯁ꯭ꯇ꯭ꯔꯥꯏꯛ ꯆꯠꯊꯈꯤꯒꯅꯤ꯫ ꯃꯁꯤ ꯌꯥꯝꯅ ꯑꯔꯨꯕ ꯑꯃꯁꯨ ꯅꯠꯇꯦ꯫ USꯀꯤ ꯑꯣꯏꯅ ꯂꯥꯜ ꯑꯁꯤꯒꯤꯗꯃꯛ ꯅꯣꯡꯃꯩ ꯃꯔꯨ ꯑꯃꯗꯤ ꯗꯔꯀꯥꯔ ꯂꯩꯕ ꯈꯨꯠꯂꯥꯏꯁꯤꯡ ꯃꯇꯤꯛ ꯆꯥꯅ ꯄꯩꯗꯨꯅ ꯂꯩꯔꯤ꯫ ꯃꯥꯂꯦꯝꯒꯤ ꯇꯣꯉꯥꯟ ꯇꯣꯉꯥꯟꯕ ꯃꯐꯝ ꯈꯨꯗꯤꯡꯃꯛꯇ ꯃꯈꯣꯏꯒꯤ ꯂꯩꯔꯤꯕ ꯕꯦꯁꯁꯤꯡꯗ ꯅꯣꯡꯃꯩ ꯃꯔꯨ ꯌꯥꯎꯅ ꯕꯣꯝ ꯇꯣꯞ ꯀꯌꯥ ꯃꯔꯥꯡ ꯀꯥꯏꯅ ꯄꯩꯁꯤꯟꯗꯨꯅ ꯍꯧꯖꯤꯛꯁꯨ ꯊꯝꯂꯤ꯫ ꯏꯔꯥꯟꯒꯤ ꯃꯥꯏꯀꯩꯗꯒꯤ ꯍꯧꯖꯤꯛ USꯀ ꯋꯥꯔꯤ ꯁꯥꯟꯅꯕ ꯄꯥꯝꯂꯦ꯫ USꯀꯤ ꯃꯥꯏꯀꯩꯗꯒꯤꯗꯤ ꯂꯩꯔꯤꯕ ꯏꯔꯥꯡ ꯑꯁꯤ ꯋꯥꯔꯤ ꯁꯥꯟꯅꯗꯨꯅ ꯂꯣꯏꯁꯤꯟꯅꯕ ꯍꯣꯠꯅꯕꯗ ꯌꯥꯗꯕ ꯑꯃꯠꯇ ꯂꯩꯇꯦ ꯍꯥꯏꯈꯤ꯫ ꯃꯈꯥ ꯇꯥꯔꯛꯄ ꯄꯥꯎꯗ, US president Donald ꯇ꯭ꯔꯝꯞꯅ ꯃꯁꯥꯒꯤ ꯑꯍꯥꯟꯕ ꯑꯦꯗ꯭ꯔꯦꯁ ꯑꯃꯗ US ꯑꯃꯁꯨꯡ ꯃꯍꯥꯛꯀꯤ ꯄꯥꯔꯠꯅꯔꯁꯤꯡꯅ ꯏꯔꯥꯟꯗ ꯇꯥꯔꯒꯦꯠ ꯇꯧꯗꯨꯅ ꯑꯈꯟꯅꯕ military campaign Operation Epic Fury ꯍꯧꯗꯣꯛꯂꯦ ꯍꯥꯏꯅ ꯂꯥꯎꯊꯣꯛꯈ꯭ꯔꯦ꯫ ꯍꯧꯈꯤꯕ ꯄꯨꯡ 36 ꯑꯁꯤꯗ ꯑꯃꯦꯔꯤꯀꯥꯟ ꯐꯣꯔꯁꯁꯤꯡꯅ ꯔꯤꯚꯣꯂꯨꯁꯅꯔꯤ ꯒꯥꯔꯗ ꯀꯣꯔꯒꯤ ꯐꯦꯁꯤꯂꯤꯇꯤ, ꯑꯦꯌꯔ ꯗꯤꯐꯦꯟꯁ ꯑꯃꯗꯤ ꯀꯤ ꯅꯦꯚꯦꯜ ꯑꯦꯁꯦꯠꯁ ꯌꯥꯎꯅ ꯃꯐꯝ 100ꯗ ꯑꯦꯇꯦꯛ ꯇꯧꯈꯤ꯫ ꯃꯤꯅꯤꯠ ꯈꯔ ꯈꯛꯀꯤ ꯃꯅꯨꯡꯗ ꯏꯔꯥꯟꯒꯤ ꯍꯤ ꯃꯥꯄꯜ ꯑꯃꯁꯨꯡ ꯅꯦꯚꯦꯜ ꯐꯦꯁꯤꯂꯤꯇꯤ ꯑꯃ ꯃꯥꯡꯍꯟꯈ꯭ꯔꯦ ꯍꯥꯏꯅ ꯇ꯭ꯔꯝꯞꯅ ꯀ꯭ꯂꯦꯝ ꯇꯧꯈꯤꯕꯅꯤ꯫ US ꯑꯃꯗꯤ ꯏꯖꯔꯦꯜ ꯏꯔꯥꯟꯒꯤ ꯃꯈꯥ ꯇꯥꯔꯛꯄ ꯄꯥꯎꯗ, ꯏꯖꯔꯦꯜ ꯑꯃꯗꯤ ꯏꯔꯥꯟꯒꯤ ꯃꯊꯛꯇ ꯁꯣꯛꯅꯔꯤꯕ ꯂꯥꯜ ꯆꯌꯣꯜ ꯑꯃ ꯐꯥꯖꯤꯜꯂꯛꯀꯗꯧꯔꯦ꯫ ꯂꯥꯜ ꯑꯁꯤ ꯀꯌꯥꯝ ꯀꯨꯏꯅ ꯁꯣꯛꯅꯒꯗꯧꯔꯤꯕꯒꯦ ꯑꯃꯗꯤ ꯌꯨꯅꯥꯏꯇꯦꯗ ꯁ꯭ꯇꯦꯠꯇ ꯀꯔꯤ ꯀꯔꯝꯕ ꯁꯥꯐꯨ ꯄꯤꯔꯛꯀꯗꯧꯔꯤꯕꯒꯦ ꯍꯥꯏꯕꯁꯤ ꯃꯤꯄꯨꯝ ꯈꯨꯗꯤꯡꯃꯛꯅ ꯈꯪꯅꯤꯡꯕ ꯋꯥꯍꯪ ꯑꯃ ꯑꯣꯏꯔꯤ꯫ ꯂꯥꯜꯒꯤ ꯃꯅꯨꯡꯗ ꯅꯩꯅꯕ USꯀꯤ ꯍꯥꯟꯅꯒꯤ ꯑꯣꯐꯤꯁꯤꯌꯦꯜꯁꯤꯡꯅ ꯐꯣꯡꯗꯣꯛꯈꯤꯕꯒꯤ ꯃꯇꯨꯡ ꯏꯟꯅ, ꯂꯥꯜ ꯑꯁꯤ ꯁꯨꯞꯅꯒꯤ ꯅꯨꯃꯤꯠ ꯈꯔꯅꯤꯒꯤ ꯃꯅꯨꯡꯗ ꯂꯣꯏꯁꯤꯜꯂꯕ ꯌꯥꯏ ꯄꯥꯅꯔꯤ꯫ ꯅꯥꯀꯜ ꯑꯅꯤ ꯆꯥꯡꯗꯝꯅꯗꯨꯅ ꯌꯦꯡꯕꯗ, ꯂꯥꯜꯒꯤ ꯆꯩꯊꯦꯡ ꯐꯪꯕ ꯏꯖꯔꯦꯜꯗꯒꯤ ꯏꯔꯥꯟꯅ ꯍꯦꯟꯒꯅꯤ꯫ ꯈꯨꯠꯂꯥꯏ ꯃꯇꯤꯛ ꯆꯥꯅ ꯂꯩꯕꯒ ꯂꯣꯏꯅꯅ ꯂꯥꯟꯃꯤ ꯃꯁꯤꯡ ꯌꯥꯝꯕ ꯃꯔꯝꯅ ꯏꯖꯔꯦꯜꯅ ꯈꯨꯗꯣꯡꯆꯥꯕ ꯐꯪꯂꯕꯁꯨ, ꯏꯔꯥꯟꯒꯤ ꯑꯣꯐꯤꯁꯤꯌꯦꯜꯁꯤꯡꯅ ꯐꯣꯡꯗꯣꯛꯈꯤꯕꯒꯤ ꯃꯇꯨꯡ ꯏꯟꯅ, ꯂꯥꯜꯒꯤ ꯈꯨꯠꯂꯥꯏ ꯑꯋꯥꯠꯄ ꯂꯩꯇꯦ ꯍꯥꯏꯔꯤ꯫ ꯄꯨꯝꯅꯃꯛ ꯑꯁꯤꯒꯤ ꯃꯊꯛꯇ ꯌꯨꯅꯥꯏꯇꯦꯗ ꯁ꯭ꯇꯦꯠꯀꯤ ꯃꯤꯁꯥꯏꯜ ꯏꯄꯤꯁꯦꯟꯇꯔ ꯑꯃꯗꯤ ꯑꯦꯌꯔ ꯗꯤꯐꯦꯟꯁ ꯁꯤꯁꯇꯦꯝꯒꯤ ꯃꯇꯥꯡꯗ ꯅꯨꯡꯅꯥꯡꯕ ꯋꯥꯐꯝ ꯀꯌꯥ ꯐꯣꯡꯗꯣꯛꯅꯔꯛꯂꯤ꯫ ꯏꯔꯥꯟꯅ ꯀꯥꯞꯁꯤꯜꯂꯛꯄ ꯃꯤꯁꯥꯏꯜ ꯑꯃꯗꯤ ꯗ꯭ꯔꯣꯟ ꯑꯦꯇꯦꯛ ꯉꯥꯛꯊꯣꯛꯅꯕꯒꯤꯗꯃꯛ USꯀꯤ ꯃꯤꯁꯥꯏꯜ ꯏꯟꯇꯔꯁꯦꯞꯇꯔ ꯑꯃꯗꯤ ꯑꯇꯩ ꯑꯦꯌꯔ ꯗꯤꯐꯦꯟꯁ ꯀꯌꯥꯃꯔꯨꯝ ꯄꯤꯈꯤꯕ ꯂꯩꯔꯦ꯫ ꯑꯗꯨꯕꯨ USꯀꯤ ꯃꯥꯏꯀꯩꯗꯒꯤ ꯏꯖꯔꯦꯜꯗ ꯃꯇꯝ ꯁꯥꯡꯅ ꯈꯨꯠꯂꯥꯏ ꯃꯇꯦꯡ ꯄꯥꯡꯕ ꯉꯝꯂꯣꯏꯗꯕꯒꯤ ꯐꯤꯕꯝ ꯂꯩꯔꯤ꯫ ꯃꯁꯤꯒꯤ ꯃꯔꯨꯑꯣꯏꯕ ꯃꯔꯝꯗꯤ ꯍꯧꯈꯤꯕ ꯆꯍꯤ 2ꯔꯣꯝ US ꯃꯤꯂꯤꯇꯔꯤꯅ ꯔꯦꯗ ꯁꯤꯗ ꯍꯨꯇꯤ ꯃꯤꯂꯤꯇꯦꯟꯠꯁꯤꯡꯒꯤ ꯃꯥꯌꯣꯛꯇ ꯆꯠꯊꯕ ꯑꯐꯕ ꯃꯈꯜꯒꯤ ꯈꯨꯠꯂꯥꯏ ꯑꯌꯥꯝꯕ ꯁꯤꯖꯤꯟꯅꯕ ꯂꯣꯏꯈ꯭ꯔꯦ꯫ ꯍꯧꯖꯤꯛ ꯍꯧꯖꯤꯛꯃꯛꯁꯨ SSM-2, MS-3, SM-6 interceptor ꯌꯥꯎꯅ USꯀꯤ ꯃꯤꯁꯥꯏꯜ ꯗꯤꯐꯦꯟꯁ ꯁꯤꯁꯇꯦꯝ ꯑꯃ ꯁꯤꯖꯤꯟꯅꯕ ꯂꯣꯏꯁꯤꯜꯂꯛꯂꯦ ꯍꯥꯏꯔꯤ꯫ ꯃꯃꯥꯡꯗꯁꯨ USꯅ ꯗꯣꯂꯔ ꯕꯤꯂꯤꯌꯟ ꯀꯌꯥꯃꯔꯨꯝꯒꯤ ꯈꯨꯠꯂꯥꯏꯁꯤꯡ ꯌꯨꯀ꯭ꯔꯦꯟꯗ ꯃꯇꯦꯡ ꯄꯥꯡꯗꯨꯅ ꯔꯁꯤꯌꯥꯒ ꯂꯥꯟꯊꯦꯡꯅꯕꯗ ꯁꯤꯖꯤꯟꯅꯍꯟꯕ ꯂꯩꯈ꯭ꯔꯕꯅꯤ꯫ USꯀꯤ ꯃꯥꯏꯀꯩꯗ ꯍꯦꯟꯅ ꯅꯨꯡꯅꯥꯡꯕ ꯄꯣꯛꯅꯤꯡꯉꯥꯏ ꯑꯣꯏꯍꯜꯂꯤꯕ ꯊꯧꯑꯣꯡꯗꯤ ꯊꯥ ꯀꯌꯥꯃꯔꯨꯝ ꯆꯨꯞꯅ ꯍꯨꯇꯤꯒꯤ ꯃꯥꯌꯣꯛꯇ ꯆꯠꯊꯔꯛꯄ ꯀꯦꯝꯄꯦꯟꯗ ꯃꯔꯨꯑꯣꯏꯕ ꯈꯨꯠꯂꯥꯏ ꯀꯌꯥ ꯁꯤꯖꯤꯟꯅꯈꯤꯕꯒꯤ ꯃꯇꯥꯡꯗꯅꯤ꯫ ꯀꯥꯏꯅꯊꯪꯗ ꯅꯥꯀꯜ ꯑꯅꯤ ꯁꯤꯖ ꯐꯥꯌꯔ ꯂꯥꯎꯊꯣꯛꯈꯤꯕ ꯃꯔꯝꯅ ꯍꯧꯖꯤꯛꯇꯤ ꯍꯨꯇꯤꯒꯤ ꯃꯊꯛꯇ ꯈꯨꯠꯂꯥꯏ ꯁꯤꯖꯤꯟꯅꯕ ꯂꯦꯞꯈꯤꯕꯅꯤ꯫ ꯁꯨꯡꯗꯣꯛꯇ꯭ꯔꯤꯕ ꯊꯥꯎ ꯍꯣꯟꯗꯣꯛ ꯍꯣꯟꯖꯤꯟ ꯇꯧꯕꯗ ꯈ꯭ꯋꯥꯏꯗꯒꯤ ꯃꯔꯨꯑꯣꯏꯕ ꯂꯝꯕꯤ ꯑꯃ ꯑꯣꯏꯅ ꯁꯤꯖꯤꯟꯅꯔꯤꯕ ꯍꯣꯔꯃꯨꯖ ꯁ꯭ꯇ꯭ꯔꯦꯠ ꯏꯔꯥꯟꯅ ꯊꯤꯡꯖꯤꯟꯈꯤꯕꯅ ꯃꯔꯝ ꯑꯣꯏꯔꯒ ꯃꯥꯂꯦꯝꯗ ꯊꯥꯎꯒꯤ ꯃꯃꯜ ꯀꯥ ꯍꯦꯟꯅ ꯋꯥꯡꯈꯠꯂꯛꯀꯗꯧꯔꯤ, ꯀꯥꯞꯈꯠꯂꯛꯀꯗꯧꯔꯤ꯫ US ꯑꯃꯁꯨꯡ ꯏꯖꯔꯦꯜꯒꯤ ꯂꯥꯟꯅ ꯃꯔꯝ ꯑꯣꯏꯔꯒ ꯃꯥꯂꯦꯝꯒꯤ ꯊꯥꯎ ꯑꯃꯁꯨꯡ ꯒ꯭ꯌꯥꯁꯀꯤ ꯀꯩꯊꯦꯜꯗ ꯑꯆꯧꯕ ꯆꯩꯊꯦꯡ ꯑꯃ ꯄꯤꯔꯒꯅꯤ ꯍꯥꯏꯅ ꯔꯤꯄꯣꯔꯠꯁꯤꯡꯅ ꯐꯣꯡꯗꯣꯛꯅꯔꯤ꯫ ꯏꯔꯥꯟꯒꯤ ꯁꯨꯄ꯭ꯔꯤꯝ ꯂꯤꯗꯔ ꯈꯥꯃꯦꯅꯤ, ꯃꯍꯥꯛꯀꯤ ꯏꯃꯨꯡ ꯃꯅꯨꯡꯒꯤ ꯃꯤꯑꯣꯏꯁꯤꯡ ꯑꯃꯗꯤ ꯑꯋꯥꯡꯕ ꯊꯥꯛꯀꯤ ꯑꯣꯐꯤꯁꯤꯌꯦꯜ ꯈꯔ ꯍꯥꯠꯈ꯭ꯔꯕ ꯃꯇꯨꯡꯗ ꯏꯔꯥꯟꯅ ꯃꯔꯨꯑꯣꯏꯕ ꯂꯝꯕꯤ ꯑꯁꯤ ꯊꯤꯡꯖꯤꯟꯅꯕ ꯐꯤꯔꯦꯞ ꯂꯧꯔꯛꯈꯤꯕꯅꯤ꯫ ꯔꯤꯄꯣꯔꯠ ꯑꯃꯒꯤ ꯃꯇꯨꯡ ꯏꯟꯅꯗꯤ ꯍꯣꯔꯃꯨꯖ ꯁ꯭ꯇ꯭ꯔꯦꯠ ꯊꯤꯡꯖꯤꯟꯈ꯭ꯔꯕꯁꯨ ꯍꯧꯖꯤꯛꯃꯛꯀꯤ ꯑꯣꯏꯅ ꯊꯥꯎꯒꯤ ꯑꯋꯥꯠꯄ ꯃꯥꯌꯣꯛꯅꯕꯒꯤ ꯐꯤꯕꯝ ꯂꯩꯈꯤꯔꯣꯏ ꯍꯥꯏꯔꯤ꯫ ꯑꯗꯨꯝ ꯑꯣꯏꯅꯃꯛ, ꯏꯔꯥꯛ, ꯏꯔꯥꯟ, ꯀꯇꯥꯔ, ꯀꯨꯋꯦꯠ, ꯕꯦꯍꯔꯥꯟ, ꯌꯨꯅꯥꯏꯇꯦꯗ ꯑꯔꯕ ꯏꯃꯤꯔꯦꯠ ꯑꯃꯗꯤ ꯁꯥꯎꯗꯤ ꯑꯔꯥꯕꯤꯌꯥꯗꯒꯤ ꯁꯨꯡꯗꯣꯛꯇ꯭ꯔꯤꯕ ꯊꯥꯎ ꯄꯨꯊꯣꯔꯛꯄꯗ ꯁ꯭ꯇ꯭ꯔꯦꯠ ꯑꯣꯐ ꯍꯣꯔꯃꯨꯖ ꯐꯥꯎꯅ ꯄꯨꯊꯣꯔꯛꯄ ꯃꯔꯝꯅ ꯂꯝꯕꯤ ꯑꯁꯤ ꯊꯤꯡꯖꯤꯟꯈꯤꯕ ꯊꯣꯛꯂꯕꯗꯤ ꯏꯟꯗꯤꯌꯥ ꯌꯥꯎꯅ ꯇꯣꯉꯥꯟ ꯇꯣꯉꯥꯟꯕ ꯂꯩꯕꯥꯛꯁꯤꯡꯗ ꯊꯥꯎꯒꯤ ꯑꯋꯥꯕ ꯃꯥꯌꯣꯛꯅꯔꯛꯄ ꯌꯥꯏ ꯍꯥꯏꯔꯤ꯫ US ꯑꯃꯁꯨꯡ ꯏꯖꯔꯦꯜꯅ ꯏꯔꯥꯟꯗ ꯑꯦꯇꯦꯛ ꯆꯠꯊꯗꯨꯅ ꯃꯤꯗꯜ ꯏꯁꯇ ꯑꯆꯧꯕ ꯋꯥꯊꯣꯛ ꯑꯃ ꯑꯣꯏꯔꯛꯈ꯭ꯔꯕ ꯃꯇꯨꯡꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯌꯥꯏ ꯇꯥꯡꯕꯜ ꯂꯧꯗꯨꯅ ꯉꯔꯥꯡ ꯀꯦꯕꯤꯅꯦꯠ ꯀꯃꯤꯇꯤ ꯑꯣꯟ ꯁꯦꯀ꯭ꯌꯨꯔꯤꯇꯤꯒꯤ ꯃꯤꯐꯝ ꯄꯥꯡꯊꯣꯛꯈ꯭ꯔꯦ꯫ ꯅꯦꯁꯅꯦꯜ ꯁꯦꯀ꯭ꯌꯨꯔꯤꯇꯤꯒꯤ ꯃꯇꯥꯡꯗ ꯋꯥꯔꯦꯞ ꯂꯧꯕ ꯉꯝꯕ ꯈ꯭ꯋꯥꯏꯗꯒꯤ ꯑꯋꯥꯡꯕ ꯊꯥꯛꯀꯤ ꯕꯣꯗꯤ ꯑꯣꯏꯔꯤꯕ CCSꯀꯤ ꯃꯤꯐꯝ ꯄꯥꯡꯊꯣꯛꯂꯤꯕꯁꯤ ꯌꯥꯝꯅ ꯃꯔꯨ ꯑꯣꯏ ꯂꯧꯅꯔꯤ꯫ ꯃꯤꯐꯝ ꯑꯗꯨꯗ ꯗꯤꯐꯦꯟꯁ ꯃꯤꯅꯤꯁꯇꯔ ꯔꯥꯖꯅꯥꯊ ꯁꯤꯡ, home minister Amit Shah, external affairs minister H Jaishankar, finance minister Nirmala Sitharaman, national security adviser Ajit Doval ꯑꯃꯗꯤ ꯐꯣꯔꯦꯟ ꯁꯦꯀ꯭ꯔꯦꯇꯔꯤ ꯕꯤꯀ꯭ꯔꯝ ꯃꯤꯁ꯭ꯔꯥꯅꯆꯤꯡꯕꯁꯤꯡ ꯁꯔꯨꯛ ꯌꯥꯈꯤ꯫ ꯏꯔꯥꯟꯒꯤ ꯁꯨꯄ꯭ꯔꯤꯝ ꯂꯤꯗꯔ ꯑꯌꯥꯇꯨꯂꯥ ꯈꯥꯃꯦꯅꯤ ꯍꯥꯠꯈ꯭ꯔꯕ ꯃꯇꯨꯡꯗ ꯃꯨꯁꯂꯤꯝꯅ ꯈꯨꯟꯗꯥꯕ ꯂꯩꯕꯥꯛ ꯈꯔꯗ ꯏꯔꯥꯡ ꯊꯣꯛꯂꯛꯈꯤꯕꯒꯤ ꯃꯇꯥꯡꯗ ꯃꯤꯐꯝ ꯑꯗꯨꯅ ꯀꯨꯞꯅ ꯈꯟꯅꯈꯤ ꯍꯥꯏꯔꯤ꯫ ꯃꯣꯗꯤꯅ ꯏꯖꯔꯦꯜꯒꯤ PMꯗ ꯂꯥꯜ ꯂꯦꯞꯍꯟꯅꯕꯒꯤ ꯃꯇꯥꯡꯗ ꯋꯥꯔꯤ ꯁꯥꯟꯅꯈꯤꯁꯨ ꯍꯥꯏꯔꯤ꯫ ꯃꯅꯤꯄꯨꯔꯒꯤ ꯄꯣꯂꯤꯇꯤꯛꯁꯇ ꯈ꯭ꯋꯥꯏꯗꯒꯤ ꯆꯔꯛ ꯆꯍꯤꯡ ꯅꯥꯏꯕ ꯑꯃꯁꯨꯡ ꯃꯤꯌꯥꯝꯅ ꯆꯃꯝꯅꯕ ꯄꯣꯛꯍꯟꯕ ꯊꯧꯑꯣꯡ ꯑꯃꯗ ꯐꯦꯕ꯭ꯔꯨꯋꯥꯔꯤ 4ꯗ ꯋꯥꯁꯛ ꯂꯧꯈ꯭ꯔꯕ ꯗꯤꯄꯨꯇꯤ ꯆꯤꯐ ꯃꯤꯅꯤꯁꯇꯔ ꯑꯅꯤ ꯑꯃꯗꯤ ꯀꯦꯕꯤꯅꯦꯠ ꯃꯤꯅꯤꯁꯇꯔ ꯑꯅꯤꯗ ꯄꯥꯏꯍꯟꯒꯗꯕ ꯐꯝ ꯊꯥ ꯑꯃꯔꯣꯝ ꯐꯥꯖꯤꯜꯂꯛꯂꯕ ꯐꯥꯎꯕꯗ ꯄꯤꯊꯣꯛꯇꯅ ꯁꯨꯞꯅꯒꯤ ꯀꯦꯕꯤꯅꯦꯠ ꯃꯤꯅꯤꯁꯇꯔ ꯈꯛ ꯇꯂꯕ ꯄꯤꯗꯨꯅ ꯊꯝꯂꯤ ꯍꯥꯏꯅ ꯀꯣꯡꯒ꯭ꯔꯦꯁꯀꯤ ꯃꯆꯤꯟ ꯆꯠꯄ ꯃꯤꯁꯛ ꯑꯃꯅ ꯃꯔꯥꯜ ꯁꯤꯔꯛꯂꯤ꯫ ꯃꯁꯛ ꯃꯃꯤꯡ ꯇꯥꯛꯊꯣꯛꯅꯤꯡꯗꯕ ꯃꯤꯁꯛ ꯑꯗꯨꯅ ꯄꯥꯎꯆꯦ ꯑꯁꯤꯗ ꯍꯥꯏ, ꯊꯧꯑꯣꯡ ꯑꯁꯤ ꯂꯩꯕꯥꯛ ꯑꯁꯤꯒꯤ ꯂꯣꯅ ꯌꯥꯗꯦ ꯍꯥꯏꯕꯗꯤ ꯂꯩꯇꯦ꯫ ꯇꯧꯕꯗꯗꯤ ꯂꯩꯉꯥꯛ ꯍꯥꯏꯕꯁꯤ ꯃꯤꯅꯤꯁꯇꯔ ꯃꯌꯥꯝ ꯄꯨꯟꯁꯤꯜꯂꯒ ꯆꯂꯥꯏꯒꯗꯕ ꯑꯃꯅꯤ꯫ ꯃꯁꯤꯃꯛꯅ ꯃꯔꯝ ꯑꯣꯏꯔꯒ ꯆꯤꯐ ꯃꯤꯅꯤꯁꯇꯔ ꯌꯨꯝꯅꯥꯝ ꯈꯦꯝꯆꯥꯟ ꯃꯊꯟ ꯈꯛꯇ ꯋꯥꯁꯛ ꯂꯧꯗꯅ ꯑꯇꯣꯞꯄ ꯃꯤꯅꯤꯁꯇꯔ ꯃꯔꯤ ꯑꯃꯁꯨ ꯍꯥꯞꯂꯝꯂꯤꯕ ꯑꯗꯨꯅꯤ꯫ ꯍꯧꯖꯤꯛꯇꯤ ꯃꯤꯅꯤꯁꯇꯔ ꯑꯇꯩꯗꯁꯨ ꯐꯝ ꯄꯤꯊꯣꯛꯇ꯭ꯔꯦ, ꯑꯗꯨꯒ ꯋꯥꯠꯍꯧꯔꯤꯕ ꯃꯤꯅꯤꯁꯇꯔ ꯇꯔꯦꯠꯀꯤ ꯐꯝ ꯑꯗꯨꯁꯨ ꯃꯦꯟꯁꯤꯟꯗ꯭ꯔꯦ꯫ ꯊꯧꯑꯣꯡ ꯑꯁꯤꯗꯤ ꯃꯅꯤꯄꯨꯔꯗ ꯊꯝꯂꯝꯕ ꯄ꯭ꯔꯁꯤꯗꯦꯟꯠ ꯔꯨꯜꯒꯤ ꯂꯩꯉꯥꯛ ꯑꯗꯨ ꯀꯔꯤꯗ ꯈꯦꯠꯅꯔꯤꯕꯒꯦ? ꯗꯦꯃꯣꯀ꯭ꯔꯦꯁꯤ ꯍꯥꯏꯕ ꯑꯁꯤꯗꯤ ꯃꯤꯌꯥꯝꯒꯤ ꯃꯤꯍꯨꯠꯅ ꯂꯩꯕꯥꯛ ꯉꯥꯛꯄ ꯑꯗꯨꯅꯤ꯫ ꯅꯤꯡꯊꯧꯒꯤ ꯂꯩꯉꯥꯛꯀꯨꯝꯅ ꯂꯩꯕ ꯌꯥꯗꯦ꯫ ꯊꯥꯖꯕ ꯌꯥꯕ ꯃꯐꯝꯗꯒꯤ ꯐꯪꯕ ꯄꯥꯎꯒꯤ ꯃꯇꯨꯡ ꯏꯟꯅ, ꯀꯔꯤ ꯃꯔꯝꯒꯤꯗꯃꯛ ꯃꯇꯝ ꯁꯥꯡꯅ ꯃꯤꯅꯤꯁꯇꯔꯁꯤꯡꯒꯤ ꯄꯣꯔꯠꯐꯣꯂꯤꯑꯣ ꯄꯤꯊꯣꯛꯇꯕꯅꯣ ꯑꯃꯗꯤ ꯑꯋꯥꯠꯄ ꯃꯤꯅꯤꯁꯇꯔ ꯍꯥꯞꯆꯤꯟꯗ꯭ꯔꯤꯕꯅꯣ ꯍꯥꯏꯕꯁꯤ ꯃꯅꯨꯡꯗ ꯆꯌꯦꯠꯅꯕ ꯑꯃ ꯁꯣꯏꯗꯅ ꯂꯩꯐꯝ ꯊꯣꯛꯂꯤ꯫ ꯃꯁꯤꯃꯛꯅ ꯃꯔꯝ ꯑꯣꯏꯔꯒ ꯍꯧꯖꯤꯛꯁꯨ ꯑꯊꯨꯕ ꯃꯇꯝꯗ ꯄꯥꯡꯊꯣꯛꯀꯗꯧꯔꯤꯕ ꯁ꯭ꯇꯦꯠ ꯑꯁꯤꯒꯤ ꯕꯖꯦꯠ ꯁꯦꯁꯟꯁꯨ ꯆꯤꯐ ꯃꯤꯅꯤꯁꯇꯔ ꯃꯊꯟꯗꯅ ꯄꯥꯎꯈꯨꯝ ꯄꯤꯔꯒ ꯑꯇꯦꯟꯕ ꯃꯇꯝꯒꯤ ꯕꯖꯦꯠ ꯁꯦꯁꯟ ꯑꯃ ꯐꯝꯂꯛꯀꯗ꯭ꯔꯥ ꯍꯥꯏꯅ ꯊꯥꯖꯅꯔꯤ꯫ ꯃꯤꯅꯤꯁꯇꯔꯅ ꯄꯣꯔꯠꯐꯣꯂꯤꯑꯣ ꯌꯦꯟꯊꯣꯛꯇ꯭ꯔꯕ ꯑꯃꯁꯨꯡ ꯑꯇꯣꯞꯄ ꯃꯤꯅꯤꯁꯇꯔꯁꯤꯡ ꯍꯥꯞꯂꯛꯇ꯭ꯔꯒꯗꯤ ꯍꯟꯗꯛ ꯄꯥꯡꯊꯣꯛꯀꯗꯧꯔꯤꯕ ꯑꯦꯁꯦꯝꯕ꯭ꯂꯤ ꯁꯦꯁꯟ ꯑꯁꯤ ꯅꯨꯃꯤꯠ 3ꯅꯤꯗꯒꯤ ꯍꯦꯟꯅ ꯄꯥꯡꯊꯣꯛꯂꯔꯣꯏ꯫ ꯍꯥꯏꯔꯤꯕ ꯅꯨꯃꯤꯠ 3ꯅꯤ ꯑꯁꯤꯒꯤ ꯃꯅꯨꯡꯗ ꯁꯄ꯭ꯂꯤꯃꯦꯟꯇꯔꯤ ꯗꯤꯃꯥꯟꯁꯤꯡ ꯄꯥꯁ ꯇꯧꯍꯧꯕ ꯑꯃꯁꯨꯡ ꯊꯥ 4ꯒꯤ ꯁꯤꯖꯤꯟꯅꯒꯗꯕ ꯁꯦꯟꯐꯝ ꯚꯣꯠ ꯑꯣꯟ ꯑꯦꯀꯥꯎꯟꯗ ꯄꯥꯁ ꯇꯧꯕ ꯍꯥꯏꯕꯁꯤ ꯃꯁꯥꯅ ꯇꯥꯕꯅꯤ꯫ ꯍꯧꯈꯤꯕ ꯊꯥꯡꯖ ꯅꯨꯃꯤꯠꯇꯒꯤ ꯃꯤꯗꯜ ꯏꯁꯀꯤ ꯂꯩꯕꯥꯛꯁꯤꯡꯗ ꯑꯣꯏꯔꯛꯂꯤꯕ ꯐꯤꯕꯝ ꯑꯁꯤ ꯌꯦꯡꯂꯒ ꯒꯜꯐ ꯔꯤꯖꯟꯗ ꯍꯧꯖꯤꯛ ꯍꯧꯖꯤꯛ ꯏꯔꯥꯡꯅ ꯃꯔꯝ ꯑꯣꯏꯔꯒ ꯄꯟꯗꯨꯅ ꯂꯩꯔꯤꯕ ꯏꯟꯗꯤꯌꯥ ꯃꯆꯥꯁꯤꯡ ꯄꯨꯔꯛꯅꯕ ꯃꯄꯨꯡ ꯐꯥꯅ ꯁꯦꯝ ꯁꯥꯔꯤ ꯍꯥꯏꯅ ꯌꯨꯅꯤꯌꯟ ꯃꯤꯅꯤꯁꯇꯔ ꯄ꯭ꯔꯜꯍꯥꯗ ꯖꯣꯁꯤꯅ ꯐꯣꯡꯗꯣꯛꯈ꯭ꯔꯦ꯫ ꯂꯣꯏꯅꯅ ꯃꯁꯤꯒꯤꯗꯃꯛ ꯒꯜꯐ ꯔꯤꯖꯟꯗ ꯂꯩꯔꯤꯕ ꯏꯟꯗꯤꯌꯥꯒꯤ ꯑꯣꯊꯣꯔꯤꯇꯤꯁꯤꯡꯒ ꯄꯥꯎ ꯐꯥꯎꯅꯗꯨꯅ ꯃꯐꯝ ꯑꯗꯨꯗ ꯂꯩꯔꯤꯕ ꯏꯟꯗꯤꯌꯥ ꯃꯆꯥꯁꯤꯡꯕꯨ ꯁꯣꯏꯗ ꯉꯥꯝꯗꯅ ꯄꯨꯊꯣꯔꯛꯅꯕ ꯄꯥꯎ ꯐꯥꯎꯅꯔꯤ ꯍꯥꯏꯅ ꯔꯤꯄꯣꯔꯠꯁꯤꯡꯅ ꯐꯣꯡꯗꯣꯛꯅꯔꯤ꯫ ꯌꯨꯅꯤꯌꯟ ꯃꯤꯅꯤꯁꯇ꯭ꯔꯤꯅ ꯊꯣꯛꯄ ꯁ꯭ꯇꯦꯠꯃꯦꯟꯠ ꯑꯃꯒꯤ ꯃꯇꯨꯡ ꯏꯟꯅꯗꯤ, ꯃꯔꯤ ꯂꯩꯅꯕ ꯒꯜꯐ ꯔꯤꯖꯟꯗ ꯂꯩꯔꯤꯕ ꯑꯦꯝꯕꯦꯁꯤꯒꯤ ꯑꯣꯐꯤꯁꯤꯌꯦꯜꯁꯤꯡꯒ ꯋꯥꯔꯤ ꯁꯥꯟꯅꯗꯨꯅ ꯃꯤꯗꯜ ꯏꯁ ꯂꯩꯕꯥꯛꯁꯤꯡꯒꯤ ꯃꯅꯨꯡꯗ ꯂꯥꯜꯅ ꯁꯣꯛꯍꯜꯂꯕ ꯂꯩꯕꯥꯛꯁꯤꯡꯗ ꯂꯩꯔꯤꯕ ꯏꯟꯗꯤꯌꯥ ꯃꯆꯥꯁꯤꯡ ꯁꯣꯏꯗ ꯉꯥꯝꯗꯅ ꯍꯜꯂꯛꯅꯕ ꯈꯟꯅꯔꯤ꯫ ꯌꯨꯀ꯭ꯔꯦꯟꯗ ꯃꯃꯥꯡꯗ ꯄꯟꯗꯨꯅ ꯂꯩꯔꯝꯈꯤꯕ ꯏꯟꯗꯤꯌꯥ ꯃꯆꯥꯁꯤꯡ ꯏꯟꯗꯤꯌꯥꯗ ꯁꯣꯏꯗ ꯉꯥꯝꯗꯅ ꯄꯨꯔꯛꯈꯤꯕꯒꯨꯝꯅ ꯏꯟꯗꯤꯌꯥ ꯃꯆꯥꯁꯤꯡꯅ ꯃꯥꯂꯦꯝꯒꯤ ꯂꯩꯕꯥꯛ ꯑꯃꯗ ꯃꯈꯣꯏꯒꯤ ꯁꯥꯐꯒꯗꯕ ꯑꯗꯨ ꯍꯥꯟꯅ ꯁꯦꯟꯇꯔ ꯂꯩꯉꯥꯛꯅ ꯃꯥꯡꯗ ꯊꯝꯗꯨꯅ ꯂꯥꯛꯂꯤ꯫ ꯖꯣꯁꯤꯅ ꯐꯣꯡꯗꯣꯛꯈꯤꯕꯒꯤ ꯃꯇꯨꯡ ꯏꯟꯅ, ꯏꯖꯔꯦꯜ ꯑꯃꯗꯤ ꯏꯔꯥꯟ ꯂꯩꯕꯥꯛ ꯑꯅꯤꯒꯤ ꯃꯔꯛꯇ ꯑꯣꯏꯔꯤꯕ ꯂꯥꯜꯒꯤ ꯃꯑꯣꯡ ꯑꯁꯤꯅ ꯃꯔꯝ ꯑꯣꯏꯔꯒ ꯀꯔꯅꯥꯇꯀꯥ ꯃꯆꯥ ꯀꯌꯥ ꯈꯨꯗꯣꯡꯆꯥꯗꯕ ꯑꯃꯗꯤ ꯑꯋꯥꯕ ꯀꯌꯥ ꯃꯥꯌꯣꯛꯅꯔꯦ ꯍꯥꯏꯕꯒꯤ ꯄꯥꯎ ꯐꯪꯕ ꯉꯝꯂꯦ꯫ ꯂꯣꯏꯅꯅ ꯃꯈꯣꯏꯒꯤ ꯁꯥꯐꯒꯗꯕ ꯑꯃꯗꯤ ꯁꯣꯏꯗ ꯉꯥꯝꯗꯅꯕꯒꯤꯗꯃꯛ ꯃꯊꯛ ꯊꯣꯡꯕ ꯃꯤꯅꯤꯁꯇꯔꯁꯤꯡꯒ ꯇꯥꯟꯅꯗꯨꯅ ꯃꯈꯣꯏꯕꯨ ꯉꯥꯛ ꯁꯦꯟꯅꯕ ꯃꯊꯧ ꯇꯥꯕ ꯊꯕꯛ ꯂꯧꯈꯠꯅꯕ ꯊꯕꯛ ꯄꯥꯏꯈꯠꯂꯤ꯫ ꯂꯥꯡꯇꯛꯅꯅ ꯂꯩꯔꯤꯕ ꯏꯃꯨꯡ ꯃꯅꯨꯡꯒꯤ ꯃꯤꯑꯣꯏꯁꯤꯡꯒꯤ ꯋꯥꯈꯜ ꯊꯦꯝꯖꯤꯜꯂꯗꯨꯅ ꯃꯤꯅꯤꯁꯇꯔꯅ ꯏꯃꯨꯡ ꯃꯅꯨꯡꯒꯤ ꯃꯤꯑꯣꯏꯁꯤꯡꯗ ꯑꯃꯗꯤ ꯃꯃꯥ ꯃꯄꯥ ꯑꯣꯏꯕꯁꯤꯡꯕꯨ ꯍꯦꯟꯅ ꯄꯥꯈꯠꯇꯅꯕ ꯑꯄꯤꯜ ꯇꯧꯕꯒ ꯂꯣꯏꯅꯅ ꯃꯆꯥꯁꯤꯡꯕꯨ ꯇꯦꯛꯇ ꯀꯥꯏꯗꯅ ꯄꯨꯔꯛꯅꯕ ꯂꯦꯞꯂꯤ ꯍꯥꯏꯅ ꯐꯣꯡꯗꯣꯛꯈꯤ꯫ ꯆꯠꯂꯤꯕ ꯆꯍꯤ 2026 ꯑꯁꯤꯒꯤ ꯐꯦꯕ꯭ꯔꯨꯋꯥꯔꯤ 3ꯗ ꯗꯤꯄꯛ ꯑꯦꯂꯥꯏꯁ ꯏꯕꯨꯡꯉꯣꯒꯤ ꯊꯣꯡꯒꯥꯜꯗ ꯄꯣꯈꯥꯏꯍꯜꯂꯝꯈꯤꯕ ꯕꯣꯝ ꯑꯗꯨ ꯂꯨꯞ ꯑꯁꯤꯅ ꯑꯍꯥꯟꯕ ꯋꯥꯔꯅꯤꯡ ꯑꯣꯏꯅ ꯇꯧꯈꯤꯕꯅꯤ ꯍꯥꯏꯅ ꯀꯪꯂꯩꯄꯥꯛ ꯀꯝꯃꯨꯅꯤꯁ꯭ꯠ ꯄꯥꯔꯇꯤ ꯑꯄꯨꯟꯕ ꯂꯨꯞꯀꯤ ꯄꯕ꯭ꯂꯤꯁꯤꯇꯤ ꯁꯦꯀ꯭ꯔꯦꯇꯔꯤ ꯄꯨꯟꯁꯤꯔꯣꯜ ꯃꯩꯇꯩꯅ ꯄ꯭ꯔꯦꯁꯇ ꯊꯥꯗꯣꯛꯄ ꯆꯦꯔꯣꯜ ꯑꯃꯅ ꯍꯥꯏꯔꯛꯂꯤ꯫ ꯆꯦꯔꯣꯜ ꯑꯁꯤꯒꯤ ꯃꯇꯨꯡ ꯏꯟꯅ, ꯂꯂꯥꯝꯕꯨꯡ ꯇꯈꯦꯜꯂꯝꯕꯝ ꯂꯩꯀꯥꯏꯗ ꯂꯩꯕ ꯗꯤꯄꯛ ꯑꯦꯂꯥꯏꯁ ꯏꯕꯨꯡꯉꯣ ꯍꯥꯏꯔꯤꯕ ꯃꯤꯑꯣꯏ ꯑꯁꯤ ꯑꯆꯧꯕ ꯍꯥꯏꯕꯗꯤ ꯅꯨꯄꯤ ꯂꯂꯣꯟꯕ ꯅꯨꯄꯥ ꯑꯃꯅꯤ꯫ ꯃꯍꯥꯛꯅ ꯑꯆꯧ ꯑꯁꯥꯡ ꯐꯝꯅꯥꯏꯕ ꯀꯌꯥ ꯁꯪꯒ ꯇꯧꯗꯨꯅ ꯏꯟꯈꯠꯂꯛꯂꯤꯕ ꯀꯪꯂꯩ ꯅꯤꯉꯣꯜ ꯀꯌꯥꯕꯨ ꯁꯦꯜ ꯈꯔꯒꯤꯗꯃꯛ ꯑꯆꯧ ꯑꯁꯥꯡ ꯐꯝꯅꯥꯏꯕꯁꯤꯡꯗ ꯌꯣꯟꯊꯣꯛꯏ ꯍꯥꯏꯕꯁꯤ ꯂꯨꯞ ꯑꯁꯤꯅ ꯀꯨꯞꯅ ꯊꯤꯖꯤꯟꯕꯗꯒꯤ ꯈꯨꯗꯝ ꯆꯥꯡꯗꯝꯒ ꯂꯣꯏꯅꯅ ꯈꯪꯕ ꯉꯝꯈꯤ꯫ ꯗꯤꯄꯛ ꯑꯦꯂꯥꯏꯁ ꯏꯕꯨꯡꯉꯣꯅ ꯇꯧꯔꯤꯕ ꯊꯧꯑꯣꯡ ꯑꯁꯤ ꯐꯥꯏꯜ ꯀꯦꯁꯀ ꯈꯦꯠꯅꯕ ꯂꯩꯇꯦ꯫ ꯃꯁꯤꯅ ꯃꯔꯝ ꯑꯣꯏꯔꯒ ꯂꯨꯞ ꯑꯁꯤꯅ ꯎꯅꯁꯤ, ꯋꯥꯔꯤ ꯁꯥꯟꯅꯁꯤ ꯍꯥꯏꯔꯨꯕꯗ ꯃꯉꯛ ꯀꯟꯗꯨꯅ ꯄꯣꯖꯤꯇꯤꯚ ꯔꯦꯁꯄꯣꯟꯁ ꯑꯃꯠꯇ ꯄꯤꯔꯛꯇꯕꯗꯒꯤ ꯑꯀꯟꯕ ꯋꯥꯔꯅꯤꯡ ꯑꯣꯏꯅ ꯕꯣꯝ ꯑꯗꯨ ꯃꯍꯥꯛꯀꯤ ꯌꯨꯝꯗ ꯄꯣꯈꯥꯏꯍꯜꯂꯝꯕꯅꯤ꯫ ꯑꯍꯥꯟꯕ ꯋꯥꯔꯅꯤꯡ ꯇꯧꯔꯕ ꯃꯇꯨꯡꯗꯁꯨ ꯃꯍꯥꯛꯄꯨ ꯕꯪꯒ꯭ꯂꯥꯗꯦꯁꯀꯤ ꯃꯐꯝ ꯑꯃꯗ ꯂꯨꯞꯀ ꯎꯅꯗꯨꯅ ꯋꯥꯔꯤ ꯁꯥꯁꯤ ꯍꯥꯏꯔꯕ ꯐꯥꯎꯕꯗ ꯃꯉꯛ ꯍꯥꯏꯒꯠꯇꯨꯅ ꯂꯩꯔꯤ꯫ ꯗꯤꯄꯛ ꯑꯦꯂꯥꯏꯁ ꯏꯕꯨꯡꯉꯣꯅ ꯃꯉꯛ ꯍꯥꯏꯒꯠꯄꯒꯤ ꯃꯔꯝꯗꯤ ꯍꯧꯖꯤꯛ ꯍꯧꯖꯤꯛ ꯃꯅꯤꯄꯨꯔꯒꯤ ꯑꯆꯧ ꯑꯁꯥꯡ ꯐꯝꯅꯥꯏꯕꯁꯤꯡ ꯑꯁꯤ ꯃꯍꯥꯛꯀ ꯑꯗꯨꯃꯛ ꯂꯣꯏꯅꯗꯨꯅ ꯂꯩꯔꯤ꯫ ꯂꯣꯏꯅꯔꯤꯕ ꯑꯁꯤꯅ ꯃꯔꯝ ꯑꯣꯏꯔꯒ ꯂꯨꯞ ꯑꯁꯤꯒꯤ ꯚꯦꯂꯤꯗ ꯑꯣꯄꯔꯦꯠ ꯇꯧꯗꯨꯅ ꯂꯩꯔꯤꯕ ꯀꯝꯔꯦꯗꯁꯤꯡꯕꯨ ꯃꯊꯪ ꯃꯊꯪ ꯐꯥꯍꯜꯂꯤ ꯑꯃꯁꯨꯡ ꯑꯆꯧꯕ ꯄꯤꯝꯞ ꯑꯣꯏꯕꯇ ꯅꯠꯇꯅ ꯑꯆꯧꯕ ꯏꯟꯐꯣꯔꯃꯔ ꯑꯃꯁꯨ ꯑꯣꯏꯗꯨꯅ ꯂꯨꯞ ꯑꯁꯤꯗ ꯆꯥꯎꯅ ꯁꯤꯡꯅꯔꯤ꯫ ꯄꯤꯝꯞ ꯑꯣꯏꯕꯗꯒꯤ ꯍꯦꯟꯗꯣꯛꯇꯨꯅ ꯑꯆꯧꯕ ꯏꯟꯐꯣꯔꯃꯔ ꯑꯃꯁꯨ ꯑꯣꯏꯔꯤꯕ ꯃꯤꯑꯣꯏ ꯑꯁꯤ ꯑꯍꯛꯄ ꯆꯩꯔꯥꯛ ꯄꯤꯒꯅꯤ ꯍꯥꯏꯕꯁꯤ ꯂꯨꯞ ꯑꯁꯤꯒꯤ ꯏꯃꯥꯔꯖꯦꯟꯁꯤ ꯚꯔꯆꯨꯋꯦꯜ ꯃꯤꯇꯤꯡ ꯑꯅꯤꯔꯛ ꯇꯧꯗꯨꯅ ꯋꯥꯔꯦꯞ ꯑꯁꯤ ꯂꯧꯈꯤꯕꯅꯤ꯫ ꯃꯅꯤꯄꯨꯔ ꯚꯥꯏꯑꯣꯂꯦꯟꯁꯀꯤ ꯃꯇꯥꯡꯗ ꯊꯤꯒꯠꯅꯕ ꯃꯤꯅꯤꯁꯇ꯭ꯔꯤ ꯑꯣꯐ ꯍꯣꯝ ꯑꯦꯐꯤꯌꯔꯁꯅ ꯀꯨꯝꯖꯥ 2023 ꯖꯨꯟ ꯊꯥꯗ ꯂꯤꯡꯈꯠꯈꯤꯕ ꯃꯤꯑꯣꯏ ꯑꯍꯨꯝꯅ ꯁꯥꯕ ꯄꯦꯅꯦꯜ ꯉꯔꯥꯡ ꯐꯥꯎꯕꯗ ꯚꯥꯏꯑꯣꯂꯦꯟꯁ ꯑꯁꯤꯒ ꯃꯔꯤ ꯂꯩꯅꯅ ꯑꯦꯐꯤꯗꯦꯚꯤꯠ ꯂꯥꯈ 11 ꯔꯣꯝ ꯄꯤꯁꯤꯜꯂꯛꯈꯤꯕꯒ ꯂꯣꯏꯅꯅ ꯑꯊꯨꯕ ꯃꯇꯝꯗ ꯀꯨꯀꯤ ꯑꯃꯁꯨꯡ ꯃꯩꯇꯩ ꯀꯝꯃꯨꯅꯤꯇꯤꯒꯤ ꯃꯔꯛꯇꯒꯤ ꯋꯤꯠꯅꯦꯁꯁꯤꯡꯒꯤ ꯖꯕꯥꯟ ꯂꯧꯅꯕꯒꯤ ꯊꯕꯛ ꯑꯊꯨꯕ ꯃꯇꯝꯗ ꯗꯦꯜꯂꯤꯗ ꯍꯧꯔꯒꯅꯤ ꯍꯥꯏꯔꯤ꯫ ꯁꯨꯄ꯭ꯔꯤꯝ ꯀꯣꯔꯠꯀꯤ ꯗꯤꯔꯦꯛꯁꯟ ꯃꯇꯨꯡ ꯏꯟꯅ ꯃꯤꯅꯤꯁꯇ꯭ꯔꯤ ꯑꯣꯐ ꯍꯣꯝ ꯑꯦꯐꯤꯌꯔꯁꯅ ꯒꯧꯍꯥꯇꯤ ꯍꯥꯏ ꯀꯣꯔꯠꯀꯤ ꯍꯥꯟꯅꯒꯤ ꯆꯤꯐ ꯖꯁꯇꯤꯁ ꯁꯟꯖꯦ ꯂꯝꯕꯥꯅ ꯂꯨꯆꯤꯡꯕ ꯑꯗꯨꯒ ꯊꯕꯛꯇꯒꯤ ꯄꯣꯊꯥꯔꯕ IAS officer ꯍꯦꯃꯟꯁꯨ ꯁꯦꯈꯔ ꯗꯥꯁ ꯑꯃꯁꯨꯡ ꯊꯕꯛꯇꯒꯤ ꯄꯣꯊꯥꯔꯕ IPS officer ꯑꯂꯣꯀꯥ ꯄ꯭ꯔꯚꯥꯀꯔ ꯌꯥꯎꯕ ꯃꯤꯑꯣꯏ ꯑꯍꯨꯝꯅ ꯁꯥꯕ ꯀꯃꯤꯁꯟ ꯑꯣꯐ ꯏꯟꯀ꯭ꯋꯥꯏꯔꯤ ꯀꯨꯝꯖꯥ 2023 ꯖꯨꯟ ꯊꯥꯗ ꯂꯤꯡꯈꯠꯈꯤꯕꯅꯤ꯫ ꯑꯗꯨꯕꯨ ꯒꯧꯍꯥꯇꯤ ꯍꯥꯏ ꯀꯣꯔꯠꯀꯤ ꯆꯤꯐ ꯖꯁꯇꯤꯁ ꯑꯣꯏꯔꯝꯕ ꯑꯖꯦ ꯂꯝꯕꯥꯅ ꯀꯃꯤꯁꯟ ꯑꯁꯤꯒꯤ ꯆꯦꯌꯔꯄꯔꯁꯟꯗꯒꯤ ꯆꯍꯤ ꯑꯁꯤꯒꯤ ꯐꯦꯕ꯭ꯔꯨꯋꯥꯔꯤ 26ꯇ ꯔꯤꯖꯥꯏꯟ ꯇꯧꯈꯤꯕꯗꯒꯤ ꯉꯁꯤ ꯃꯥꯔꯆ 1ꯗꯒꯤ ꯁꯨꯄ꯭ꯔꯤꯝ ꯀꯣꯔꯠꯀꯤ ꯍꯥꯟꯅꯒꯤ ꯖꯁꯇꯤꯁ ꯕꯜꯕꯤꯔ ꯁꯤꯡ ꯆꯧꯍꯥꯟꯅ ꯀꯃꯤꯁꯟ ꯑꯁꯤꯒꯤ ꯆꯦꯌꯔꯄꯔꯁꯟꯒꯤ ꯊꯕꯛ ꯄꯨꯕ ꯍꯧꯈꯤꯕꯅꯤ꯫ ꯁꯦꯅꯥꯄꯇꯤ ꯗꯤꯁꯇ꯭ꯔꯤꯛꯀꯤ ꯇꯗꯨꯕꯤ ꯁꯕ ꯗꯤꯕꯤꯖꯟꯒꯤ ꯃꯅꯨꯡ ꯆꯟꯅ ꯂꯩꯕ ꯀꯥꯝꯕꯤꯅꯥꯝ ꯈꯨꯜ ꯑꯃꯗꯤ ꯂꯥꯏꯔꯧꯆꯤꯡ ꯈꯨꯜ ꯑꯅꯤꯒꯤ ꯃꯔꯛꯇ ꯉꯔꯥꯡ ꯑꯌꯨꯛ ꯄꯨꯡ 8:30 ꯔꯣꯝ ꯇꯥꯕꯗ ꯅꯦꯁꯅꯦꯜ ꯍꯥꯏꯋꯦꯗ ꯌꯣꯠ ꯄꯨꯔꯒ ꯏꯝꯐꯥꯜ ꯇꯝꯅ ꯂꯥꯛꯄ ꯇ꯭ꯔꯛ ꯑꯃ ꯁꯛꯈꯪꯗꯕꯁꯤꯡꯅ ꯃꯩ ꯊꯥꯗꯣꯛꯈ꯭ꯔꯦ꯫ ꯑꯣꯜ ꯅꯥꯒꯥ ꯇ꯭ꯔꯦꯗꯔ ꯑꯦꯁꯣꯁꯤꯌꯦꯁꯟ ꯃꯅꯤꯄꯨꯔꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯃꯩ ꯊꯥꯈꯤꯕ ꯇ꯭ꯔꯛ ꯑꯗꯨ North East Federation of Trade Unionꯒꯤ general ꯁꯦꯀ꯭ꯔꯦꯇꯔꯤꯒꯤꯅꯤ ꯍꯥꯏꯕꯒ ꯂꯣꯏꯅꯅ ꯅꯨꯃꯤꯗꯥꯡꯒꯤ ꯃꯇꯝꯗꯁꯨ ꯑꯉꯟꯕ ꯃꯇꯝꯗꯁꯨ ꯑꯁꯤꯒꯨꯝꯕ ꯊꯧꯑꯣꯡꯁꯤꯡ ꯆꯠꯊꯔꯛꯄ ꯑꯁꯤꯅ ꯅꯦꯁꯅꯦꯜ ꯍꯥꯏꯋꯦ ꯑꯁꯤꯗ ꯑꯣꯄꯔꯦꯠ ꯇꯧꯔꯤꯕ ꯇ꯭ꯔꯥꯟꯁꯄꯣꯔꯇꯔ ꯑꯃꯗꯤ ꯇ꯭ꯔꯦꯗꯔꯁꯤꯡꯗ ꯑꯀꯤꯕ ꯃꯤꯄꯥꯏꯕ ꯄꯣꯛꯍꯜꯂꯦ ꯍꯥꯏꯔꯤ꯫ ꯉꯔꯥꯡ ꯃꯩ ꯊꯥꯈꯤꯕ ꯇ꯭ꯔꯛ ꯑꯗꯨꯒꯤ ꯔꯦꯖꯤꯁꯇ꯭ꯔꯦꯁꯟ ꯅꯝꯕꯔ NL07AA2863ꯅꯤ꯫ ꯃꯩ ꯊꯥꯈꯤꯕ ꯊꯧꯗꯣꯛ ꯑꯗꯨꯗ ꯆꯦꯟꯅꯕꯁꯤꯡ ꯑꯊꯨꯕ ꯃꯇꯝꯗ ꯂꯣ ꯏꯟꯐꯣꯔꯁꯃꯦꯟꯠ ꯑꯦꯖꯦꯟꯁꯤꯁꯤꯡꯅ ꯐꯥꯒꯠꯇꯨꯅ ꯂꯣꯒꯤ ꯑꯣꯏꯕ ꯆꯞ ꯆꯥꯕ ꯑꯦꯛꯁꯟ ꯂꯧꯈꯠꯀꯗꯕꯅꯤ ꯍꯥꯏꯅ ꯇꯛꯁꯤꯜꯂꯛꯄꯒ ꯂꯣꯏꯅꯅ ꯇ꯭ꯔꯛ ꯃꯩ ꯊꯥꯕꯒꯤ ꯊꯧꯗꯣꯛ ꯑꯗꯨꯕꯨ ꯎꯍꯧꯕ ꯃꯤꯑꯣꯏꯁꯤꯡꯅꯁꯨ ꯄꯥꯎ ꯄꯤꯕꯤꯗꯨꯅ ꯊꯤꯒꯠꯄꯒꯤ ꯊꯕꯛꯇ ꯃꯇꯦꯡ ꯄꯥꯡꯕꯤꯌꯨ ꯍꯥꯏꯅꯁꯨ ꯑꯦꯁꯣꯁꯤꯌꯦꯁꯟ ꯑꯁꯤꯒꯤ ꯃꯥꯏꯀꯩꯗꯒꯤ ꯐꯣꯡꯗꯣꯔꯛꯂꯤ꯫ ꯃꯣꯔꯦ, ꯆꯨꯔꯥꯆꯥꯟꯄꯨꯔ ꯑꯃꯁꯨꯡ ꯀꯥꯡꯄꯣꯛꯄꯤꯒꯤ IDPꯁꯤꯡ ꯃꯁꯥ ꯃꯁꯥꯒꯤ ꯌꯨꯝꯗ ꯑꯀꯤ ꯇꯨꯖꯨꯡꯕ ꯂꯩꯇꯅ ꯍꯟꯖꯤꯟꯍꯟꯕ ꯌꯥꯅꯕ ꯌꯥꯝꯅ ꯀꯨꯞꯅ ꯌꯦꯡꯁꯤꯟꯈꯤꯕꯒ ꯂꯣꯏꯅꯅ ꯂꯧꯈꯠꯄ ꯌꯥꯕ ꯊꯕꯛꯁꯤꯡ ꯂꯧꯈꯠꯂꯤ ꯍꯥꯏꯅ ꯆꯤꯐ ꯃꯤꯅꯤꯁꯇꯔ ꯌꯨꯝꯅꯥꯝ ꯈꯦꯝꯆꯥꯟꯅ ꯐꯣꯡꯗꯣꯛꯈ꯭ꯔꯦ꯫ ꯆꯤꯐ ꯃꯤꯅꯤꯁꯇꯔꯅ ꯑꯦꯛꯁꯇ ꯊꯥꯗꯣꯔꯛꯄ ꯋꯥꯔꯣꯜ ꯑꯃꯗ CM ꯁꯦꯀ꯭ꯔꯦꯇꯔꯤꯌꯦꯠꯇ ꯇꯝꯄꯥꯛꯀꯤ IDP ꯀꯝꯃꯨꯅꯤꯇꯤꯁꯤꯡꯒꯤ ꯃꯤꯍꯨꯠꯁꯤꯡꯒ ꯎꯅꯗꯨꯅ ꯍꯧꯖꯤꯛ ꯍꯧꯖꯤꯛ IDPꯁꯤꯡꯅ ꯊꯦꯡꯅꯔꯤꯕ ꯈꯨꯗꯣꯡꯆꯥꯗꯕꯁꯤꯡꯒꯤ ꯃꯇꯥꯡꯗ ꯋꯥꯔꯤ ꯁꯥꯟꯅꯈꯤ ꯍꯥꯏꯕ ꯋꯥꯐꯝ ꯊꯝꯂꯗꯨꯅ ꯂꯩꯉꯥꯛ ꯑꯁꯤꯅ ꯇꯣꯉꯥꯟ ꯇꯣꯉꯥꯟꯕ ꯔꯤꯂꯤꯐ ꯀꯦꯝꯞꯁꯤꯡꯗ ꯂꯩꯔꯤꯕ ꯃꯣꯔꯦ, ꯆꯨꯔꯥꯆꯥꯟꯄꯨꯔ ꯑꯃꯁꯨꯡ ꯀꯥꯡꯄꯣꯛꯄꯤꯒꯤ IDPꯁꯤꯡ ꯑꯁꯤ ꯑꯀꯤꯕ ꯂꯩꯇꯅ ꯃꯁꯥ ꯃꯁꯥꯒꯤ ꯌꯨꯝꯗ ꯍꯟꯖꯤꯜꯍꯟꯅꯕ ꯂꯩꯉꯥꯛ ꯑꯁꯤꯅ ꯌꯥꯝꯅ ꯀꯨꯞꯅ ꯌꯦꯡꯁꯤꯟꯈꯤꯕꯒ ꯂꯣꯏꯅꯅ ꯂꯧꯈꯠꯄ ꯌꯥꯕ ꯊꯕꯛ ꯂꯧꯈꯠꯂꯤ ꯍꯥꯏꯔꯤ꯫ ꯍꯥꯟꯅ ꯃꯁꯥꯒꯤ ꯌꯨꯝꯗ ꯍꯟꯖꯤꯟꯈ꯭ꯔꯕ IDPꯁꯤꯡꯒꯤ ꯑꯣꯏꯅꯁꯨ ꯃꯈꯣꯏꯒꯤ ꯂꯥꯏꯚꯂꯤꯍꯨꯗ ꯁꯄꯣꯔꯠ ꯄꯤꯕꯒ ꯂꯣꯏꯅꯅ ꯌꯥꯏꯐ ꯊꯧꯔꯥꯡ ꯀꯌꯥ ꯄꯥꯏꯈꯠꯅꯕ ꯍꯣꯠꯅꯔꯤ꯫ ꯂꯩꯉꯥꯛ ꯑꯁꯤꯅ ꯀꯝꯃꯨꯅꯤꯇꯤ ꯃꯔꯛꯇ ꯊꯥꯖꯅꯕ ꯑꯃꯨꯛ ꯄꯨꯔꯛꯅꯕ ꯑꯃꯗꯤ ꯇꯪꯗꯨ ꯂꯩꯇꯥꯕ ꯈꯨꯟꯅꯥꯏ ꯑꯃ ꯄꯨꯔꯛꯅꯕ ꯍꯣꯠꯅꯕ ꯍꯥꯏꯕꯁꯤꯅ ꯑꯍꯥꯟꯕ ꯏꯊꯧꯗꯥꯡꯅꯤ ꯈꯟꯅ ꯊꯕꯛꯁꯤꯡ ꯂꯧꯈꯠꯂꯤ ꯍꯥꯏꯅꯁꯨ ꯆꯤꯐ ꯃꯤꯅꯤꯁꯇꯔꯅ ꯐꯣꯡꯗꯣꯛꯈꯤ꯫ CMꯅ ꯊꯥꯗꯣꯔꯛꯄ ꯑꯇꯣꯞꯄ ꯋꯥꯔꯣꯜ ꯑꯃꯗ ꯃꯟꯇ꯭ꯔꯤ ꯄꯨꯈ꯭ꯔꯤꯒꯤ ꯁꯤꯚꯤꯜ ꯁꯦꯀ꯭ꯔꯦꯇꯔꯤꯌꯦꯠꯀꯤ ꯐꯤꯕꯝ ꯆꯤꯐ ꯏꯟꯖꯤꯅꯤꯌꯔꯒ ꯂꯣꯏꯅꯅ ꯆꯠꯇꯨꯅ ꯌꯦꯡꯁꯤꯟꯈꯤ꯫ ꯁꯦꯀ꯭ꯔꯦꯇꯔꯤꯌꯦꯠ ꯑꯦꯗꯃꯤꯅꯤꯁꯇ꯭ꯔꯦꯇꯤꯚꯀꯤ ꯏꯟꯐ꯭ꯔꯥꯁ꯭ꯇ꯭ꯔꯛꯆꯔꯁꯤꯡ ꯅꯦꯁꯅꯦꯜ ꯁ꯭ꯇꯦꯟꯗꯔꯗ ꯑꯣꯏꯍꯟꯕꯒ ꯃꯔꯤ ꯂꯩꯅꯅ ꯁꯤꯚꯤꯜ ꯑꯦꯗꯃꯤꯅꯤꯁꯇ꯭ꯔꯦꯁꯟ ꯑꯃꯁꯨꯡ ꯒꯕꯔꯅꯥꯟꯁꯀꯤ ꯃꯄꯥꯡꯒꯜ ꯀꯟꯍꯜꯍꯟꯕ ꯉꯝꯂꯒꯅꯤ ꯍꯥꯏꯅ ꯐꯣꯡꯗꯣꯛꯈꯤ꯫ ꯑꯃꯔꯣꯝꯗ, ꯅ꯭ꯌꯨ ꯗꯤꯕꯂꯞꯃꯦꯟꯠ ꯕꯦꯡꯛꯀꯤ ꯁꯦꯟꯊꯪ ꯃꯈꯥꯗ ꯄꯥꯏꯈꯠꯂꯤꯕ ꯋꯥꯇꯔ ꯁꯄ꯭ꯂꯥꯏ ꯄ꯭ꯔꯣꯖꯦꯛꯠꯁꯤꯡꯒꯤ ꯃꯇꯥꯡꯗ CM ꯁꯦꯀ꯭ꯔꯦꯇꯔꯤꯌꯦꯠꯇ MLAꯁꯤꯡ ꯑꯃꯗꯤ PHEDꯒꯤ ꯑꯣꯐꯤꯁꯤꯌꯦꯜꯁꯤꯡ ꯌꯥꯎꯅ ꯔꯤꯚ꯭ꯌꯨ ꯃꯤꯐꯝ ꯑꯃ ꯄꯥꯡꯊꯣꯛꯈ꯭ꯔꯦ ꯍꯥꯏꯔꯤ꯫ ꯇ꯭ꯔꯥꯟꯁꯖꯦꯟꯗꯔ ꯁꯣꯁꯤꯌꯦꯜ ꯑꯦꯛꯇꯤꯚꯤꯁ ꯃꯥꯂꯦꯝ ꯊꯣꯉꯥꯝꯅ ꯂꯥꯛꯂꯤꯕ ꯃꯥꯔꯆ 12ꯗꯒꯤ ꯍꯧꯗꯨꯅ ꯃꯅꯤꯄꯨꯔꯒꯤ ꯗꯤꯁꯇ꯭ꯔꯤꯛꯁꯤꯡ ꯐꯥꯎꯗꯨꯅ ꯁꯥꯟꯇꯤꯒꯤ ꯄꯥꯎꯖꯦꯜ ꯄꯨꯕ ꯁꯥꯏꯀꯜꯒꯤ ꯈꯣꯡꯆꯠ ꯑꯃ ꯆꯠꯀꯗꯧꯔꯤ꯫ Cycling for Peace in Manipur ꯍꯥꯏꯅ ꯃꯤꯡꯊꯣꯟꯕ ꯁꯥꯟꯇꯤꯒꯤ ꯄꯥꯎꯖꯦꯜ ꯄꯨꯕ ꯈꯣꯡꯆꯠ ꯑꯁꯤꯒ ꯃꯔꯤ ꯂꯩꯅꯅ ꯃꯥꯂꯦꯝ ꯊꯣꯉꯥꯝꯅ ꯆꯤꯐ ꯃꯤꯅꯤꯁꯇꯔ ꯌꯨꯝꯅꯥꯝ ꯈꯦꯝꯆꯥꯟꯗ ꯑꯏꯕ ꯆꯦꯔꯣꯜ ꯄꯤꯁꯤꯟꯗꯨꯅ ꯈꯣꯡꯆꯠ ꯑꯁꯤꯕꯨ ꯁꯧꯒꯠꯄꯤꯅꯕ ꯍꯥꯏꯖꯈ꯭ꯔꯦ꯫ ꯍꯤꯔꯝ ꯑꯁꯤꯒ ꯃꯔꯤ ꯂꯩꯅꯅ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯃꯥꯂꯦꯝ ꯊꯣꯉꯥꯝꯅ ꯍꯥꯏꯈꯤ, ꯂꯥꯛꯂꯤꯕ ꯃꯥꯔꯆ 12ꯗꯒꯤ ꯑꯦꯄ꯭ꯔꯤꯜ 15 ꯐꯥꯎꯕ ꯆꯠꯀꯗꯧꯔꯤꯕ ꯈꯣꯡꯆꯠ ꯑꯁꯤ ꯕꯤꯁꯅꯨꯄꯨꯔ ꯗꯤꯁꯇ꯭ꯔꯤꯛꯀꯤ ꯂꯃꯥꯡꯗꯣꯡ ꯀꯩꯊꯦꯜꯗꯒꯤ ꯍꯧꯗꯣꯛꯀꯅꯤ꯫ ꯑꯍꯥꯟꯕ ꯅꯨꯃꯤꯠ ꯃꯥꯔꯆ 12ꯗ ꯕꯤꯁꯅꯨꯄꯨꯔꯗꯒꯤ ꯀꯛꯆꯤꯡ ꯇꯝꯅ ꯆꯠꯀꯅꯤ꯫ ꯃꯊꯪꯒꯤ ꯅꯨꯃꯤꯠ ꯃꯥꯔꯆ 13ꯗꯒꯤ ꯀꯛꯆꯤꯡꯗꯒꯤ ꯆꯥꯟꯗꯦꯜ ꯇꯝꯅ ꯆꯠꯀꯅꯤ꯫ ꯃꯥꯔꯆ 14ꯗ ꯆꯥꯟꯗꯦꯜꯗꯒꯤ ꯆꯨꯔꯆꯥꯟꯄꯨꯔ ꯇꯝꯅ ꯆꯠꯀꯅꯤ꯫ ꯃꯥꯔꯆ 15ꯗ ꯆꯨꯔꯆꯥꯟꯄꯨꯔꯗꯒꯤ ꯐꯦꯔꯖꯣꯜ ꯇꯝꯅ ꯆꯠꯀꯅꯤ꯫ ꯃꯥꯔꯆ 19ꯗ ꯐꯦꯔꯖꯣꯜꯗꯒꯤ ꯅꯣꯅꯦꯗ ꯂꯥꯛꯀꯅꯤ꯫ ꯃꯥꯔꯆ 24ꯗꯅ ꯅꯣꯅꯦꯗꯒꯤ ꯃꯤꯖꯣꯔꯥꯝꯗ ꯈꯣꯡꯁꯥꯟꯒꯅꯤ꯫ ꯂꯣꯏꯅꯅ ꯃꯥꯔꯆ 28ꯗ ꯖꯤꯔꯤꯕꯥꯝꯗꯒꯤ ꯇꯃꯦꯡꯂꯣꯡ ꯇꯝꯅ ꯂꯥꯛꯀꯅꯤ꯫ ꯑꯦꯄ꯭ꯔꯤꯜ 2ꯗ ꯇꯃꯦꯡꯂꯣꯡꯗꯒꯤ ꯁꯦꯅꯥꯄꯇꯤ ꯆꯠꯀꯅꯤ꯫ ꯑꯦꯄ꯭ꯔꯤꯜ 3ꯗꯅ ꯁꯦꯅꯥꯄꯇꯤꯗꯒꯤ ꯀꯥꯡꯄꯣꯛꯄꯤ ꯆꯠꯀꯅꯤ꯫ ꯑꯦꯄ꯭ꯔꯤꯜ 6ꯇ ꯀꯥꯡꯄꯣꯛꯄꯤꯗꯒꯤ ꯎꯈ꯭ꯔꯨꯜ ꯇꯝꯅ ꯆꯠꯀꯅꯤ꯫ ꯑꯦꯄ꯭ꯔꯤꯜ 8ꯗꯅ ꯎꯈ꯭ꯔꯨꯜꯗꯒꯤ ꯀꯥꯝꯖꯣꯡ ꯇꯝꯅ ꯆꯠꯀꯅꯤ꯫ ꯑꯦꯄ꯭ꯔꯤꯜ 12ꯗ ꯀꯥꯝꯖꯣꯡꯗꯒꯤ ꯇꯦꯡꯅꯧꯄꯜ ꯇꯝꯅ ꯆꯠꯀꯅꯤ꯫ ꯑꯦꯄ꯭ꯔꯤꯜ 13ꯗꯅ ꯇꯦꯡꯅꯧꯄꯜꯗꯒꯤ ꯊꯧꯕꯥꯜ ꯇꯝꯅ ꯂꯥꯛꯀꯅꯤ꯫ ꯑꯦꯄ꯭ꯔꯤꯜ 14ꯗ ꯊꯧꯕꯥꯜꯗꯒꯤ ꯏꯝꯐꯥꯜ ꯋꯦꯁꯇ ꯂꯥꯛꯂꯕ ꯃꯇꯨꯡ ꯑꯦꯄ꯭ꯔꯤꯜ 15ꯗ ꯏꯝꯐꯥꯜ ꯏꯁꯇ ꯄꯟꯊꯨꯡꯐꯝ ꯑꯣꯏꯗꯨꯅ ꯈꯣꯡꯆꯠ ꯑꯁꯤ ꯂꯣꯏꯁꯤꯟꯒꯅꯤ ꯍꯥꯏꯅ ꯈꯣꯡꯆꯠ ꯑꯁꯤꯗ ꯃꯤꯌꯥꯝꯅꯁꯨ ꯁꯧꯒꯠꯄꯤꯌꯨ ꯍꯥꯏꯅ ꯑꯄꯤꯜ ꯇꯧꯔꯛꯂꯤ꯫ ꯊꯥꯗꯧ ꯏꯟꯄꯤ ꯃꯅꯤꯄꯨꯔꯒꯤ 42ꯁꯨꯕ ꯃꯄꯣꯛ ꯀꯨꯝꯑꯣꯟ ꯊꯧꯔꯝ ꯃꯥꯔꯆ 1ꯗ ꯄꯥꯡꯊꯣꯛꯈꯤꯕꯒ ꯂꯣꯏꯅꯅ ꯚꯔꯆꯨꯋꯦꯜ ꯑꯣꯏꯅ ꯄꯥꯡꯊꯣꯛꯄ ꯄ꯭ꯔꯣꯒ꯭ꯔꯥꯝ ꯑꯗꯨꯗ ꯀꯝꯃꯨꯅꯤꯇꯤ ꯑꯁꯤꯒꯤ ꯑꯍꯜ ꯂꯃꯟꯁꯤꯡ ꯑꯃꯗꯤ ꯅꯍꯥ ꯀꯌꯥꯅ ꯁꯔꯨꯛ ꯌꯥꯈꯤ ꯍꯥꯏꯔꯤ꯫ ꯊꯥꯗꯧ ꯏꯟꯄꯤ ꯃꯅꯤꯄꯨꯔꯅ ꯊꯥꯗꯣꯔꯛꯄ ꯆꯦꯔꯣꯜ ꯑꯃꯗ ꯀꯨꯝꯖꯥ 1984ꯒꯤ ꯃꯥꯔꯆ 1ꯗ H.H. ꯂꯤꯄꯨꯟ ꯑꯍꯥꯟꯕ ꯄ꯭ꯔꯁꯤꯗꯦꯟꯠ ꯑꯣꯏꯗꯨꯅ ꯅꯨꯃꯤꯠ ꯑꯁꯤꯗ ꯊꯥꯗꯧ ꯅꯦꯁꯅꯦꯜ ꯀꯥꯎꯟꯁꯤꯜ ꯃꯅꯤꯄꯨꯔ ꯍꯥꯏꯅ ꯁꯥꯐꯣꯡꯈꯤ꯫ ꯃꯁꯤꯒꯤ ꯃꯇꯨꯡ ꯀꯨꯝꯖꯥ 1992ꯗ ꯊꯥꯗꯧ ꯇ꯭ꯔꯥꯏꯕ ꯀꯥꯎꯟꯁꯤꯜ ꯍꯥꯏꯅ ꯑꯃꯨꯛ ꯑꯃꯨꯛ ꯃꯃꯤꯡ ꯑꯣꯟꯈꯤ ꯑꯃꯗꯤ ꯀꯨꯝꯖꯥ 2015ꯗ ꯊꯥꯗꯧ ꯏꯟꯄꯤ ꯍꯥꯏꯅ ꯑꯃꯨꯛ ꯃꯤꯡ ꯑꯣꯜꯂꯕ ꯃꯇꯨꯡ, ꯀꯨꯝꯖꯥ 2024ꯗ ꯃꯁꯤꯕꯨ ꯑꯃꯨꯛ ꯍꯟꯅ ꯊꯥꯗꯧ ꯏꯟꯄꯤ ꯃꯅꯤꯄꯨꯔ ꯍꯥꯏꯅ ꯃꯃꯤꯡ ꯑꯣꯟꯈꯤ ꯍꯥꯏꯔꯤ꯫ ꯃꯄꯣꯛ ꯀꯨꯝꯑꯣꯟ ꯊꯧꯔꯝ ꯑꯁꯤꯒꯤ ꯃꯔꯨꯑꯣꯏꯕ ꯁꯛꯇꯝꯗꯤ ꯂꯨꯞ ꯑꯁꯤꯒꯤ ꯂꯩꯈꯤꯗ꯭ꯔꯕ ꯂꯨꯆꯤꯡꯕꯁꯤꯡꯒꯤ ꯃꯐꯝꯗ ꯏꯀꯥꯏ ꯈꯨꯝꯅꯕ ꯎꯠꯄꯒ ꯂꯣꯏꯅꯅ ꯃꯈꯣꯏꯅ ꯊꯥꯗꯧ ꯃꯤꯌꯥꯝꯒꯤ ꯌꯨꯅꯤꯇꯤ ꯑꯃꯗꯤ ꯗꯤꯁꯇꯤꯡ ꯑꯣꯏꯕ ꯑꯥꯏꯗꯦꯟꯇꯤꯇꯤ ꯑꯃꯒꯤꯗꯃꯛ ꯂꯧꯔꯝꯕ ꯊꯧꯗꯥꯡꯁꯤꯡꯕꯨ ꯑꯃꯨꯛ ꯅꯧꯍꯧꯅꯅ ꯅꯤꯡꯁꯤꯡꯈꯤ꯫ ꯂꯣꯏꯅꯅ ꯊꯥꯗꯧ ꯏꯟꯄꯤ ꯃꯅꯤꯄꯨꯔꯒꯤ ꯄ꯭ꯔꯁꯤꯗꯦꯟꯠ M James ꯊꯥꯗꯧꯅ ꯊꯥꯗꯧ ꯃꯤꯌꯥꯝꯒꯤ ꯑꯥꯏꯗꯦꯟꯇꯤꯇꯤ ꯉꯥꯛꯅꯕ, ꯊꯥꯗꯧ ꯂꯣꯜ ꯆꯥꯎꯈꯠꯅꯕ, ꯊꯥꯗꯧꯒꯤ ꯀꯜꯆꯔ ꯌꯣꯛꯈꯠꯅꯕ ꯑꯃꯗꯤ ꯀꯝꯃꯨꯅꯤꯇꯤ ꯑꯁꯤꯒꯤ ꯑꯄꯨꯟꯕꯒꯤ ꯄꯥꯡꯒꯜ ꯁꯥꯒꯠꯅꯕ ꯊꯥꯗꯧ ꯏꯟꯄꯤ ꯃꯅꯤꯄꯨꯔꯅ ꯂꯦꯞꯄ ꯂꯩꯇꯅ ꯍꯣꯠꯅꯒꯅꯤ ꯍꯥꯏꯕ ꯋꯥꯐꯝꯁꯤꯡ ꯐꯣꯡꯗꯣꯛꯈꯤꯕꯒ ꯂꯣꯏꯅꯅ ꯊꯧꯔꯝ ꯑꯗꯨꯗ ꯋꯥ ꯉꯥꯡꯂꯗꯨꯅ ꯐꯥꯎꯟꯗꯤꯡ ꯄ꯭ꯔꯁꯤꯗꯦꯟꯠ HS ꯁꯥꯏꯄꯨꯅ ꯑꯣꯔꯒꯅꯥꯏꯖꯦꯁꯟ ꯑꯁꯤꯅ 1984ꯒꯤ ꯃꯥꯔꯆ 1ꯗ ꯁꯥꯐꯣꯡꯈꯤꯕꯒꯤ ꯅꯨꯡꯒꯤ ꯑꯣꯏꯕ ꯋꯥꯔꯣꯜꯁꯤꯡ ꯃꯤꯌꯥꯝꯗ ꯊꯝꯈꯤ꯫ ꯃꯍꯧꯁꯥꯒ ꯃꯥꯟꯅꯗꯕ ꯃꯑꯣꯡꯗ ꯆꯍꯤ ꯑꯁꯤꯒꯤ ꯌꯥꯎꯁꯪ ꯍꯧꯕ ꯅꯨꯃꯤꯠ ꯉꯁꯤ ꯅꯨꯃꯤꯠ ꯃꯥꯔꯆ 3ꯗ ꯃꯄꯨꯡ ꯐꯥꯔꯕ ꯂꯨꯅꯔ ꯏꯀ꯭ꯂꯤꯞꯁ ꯆꯟꯗ꯭ꯔ ꯒ꯭ꯔꯍꯟ ꯂꯩꯕ ꯃꯔꯝꯅ ꯊꯥ ꯊꯣꯔꯛꯄ ꯃꯇꯝꯗ ꯏꯒꯨꯝꯅ ꯉꯥꯡꯁꯪ ꯉꯥꯡꯅ ꯊꯣꯔꯛꯄ ꯎꯕ ꯐꯪꯂꯒꯅꯤ ꯍꯥꯏꯔꯤ꯫ ꯏꯪ 2026ꯀꯤ ꯑꯣꯏꯅ ꯑꯍꯥꯟꯕ ꯆꯟꯗ꯭ꯔ ꯒ꯭ꯔꯍꯟ ꯑꯁꯤ ꯅꯨꯃꯤꯠ ꯌꯨꯡꯕ ꯃꯇꯨꯡꯗꯒꯤ ꯍꯧꯒꯅꯤ꯫ ꯑꯍꯧꯕ ꯃꯇꯝꯗ ꯃꯁꯤꯒꯤ ꯃꯁꯛ ꯃꯅꯤꯄꯨꯔꯗꯒꯤ ꯎꯕ ꯐꯪꯂꯣꯏ, ꯑꯗꯨꯕꯨ ꯅꯨꯡꯊꯤꯜ ꯄꯨꯡ 2 ꯃꯤꯅꯤꯠ 14ꯗꯒꯤꯗꯤ ꯃꯁꯤꯒꯤ ꯈꯨꯗꯝ ꯇꯞꯅ ꯇꯞꯅ ꯐꯪꯂꯛꯀꯅꯤ꯫ ꯅꯨꯡꯊꯤꯜ ꯄꯨꯡ 3 ꯃꯤꯅꯤꯠ 20ꯗꯒꯤ ꯄꯨꯡ 4 ꯃꯤꯅꯤꯠ 24 ꯐꯥꯎꯕꯗ ꯃꯁꯤꯒꯤ ꯈꯨꯕꯝ ꯈꯔ ꯎꯕ ꯐꯪꯂꯛꯀꯅꯤ꯫ ꯃꯇꯝ ꯑꯁꯤ ꯐꯥꯎꯕꯗ ꯃꯅꯤꯄꯨꯔꯗꯗꯤ ꯃꯌꯦꯛ ꯁꯦꯡꯅ ꯎꯕ ꯐꯪꯂꯣꯏ꯫ ꯃꯅꯤꯄꯨꯔꯗ ꯊꯥ ꯃꯌꯦꯛ ꯁꯦꯡꯅ ꯎꯕ ꯐꯪꯒꯗꯧꯔꯤꯕ ꯑꯁꯤ ꯅꯨꯃꯤꯗꯥꯡꯋꯥꯏꯔꯝ ꯄꯨꯡ 5 ꯃꯤꯅꯤꯠ 14ꯗꯒꯤꯅꯤ꯫ ꯃꯇꯝ ꯑꯁꯤꯗ ꯊꯥꯒꯤ ꯅꯣꯡꯄꯣꯛꯂꯣꯝꯗꯒꯤ ꯑꯇꯤꯌꯥꯗ ꯄꯛꯅ ꯋꯥꯡꯈꯠꯂꯛꯄꯗ ꯃꯥꯂꯦꯝꯗ ꯃꯃꯤ ꯇꯥꯁꯤꯟꯕꯒ ꯂꯣꯏꯅꯅ ꯏꯒꯨꯝꯅ ꯉꯥꯡꯕ ꯃꯆꯨ ꯑꯣꯏꯅ ꯎꯕ ꯐꯪꯒꯅꯤ꯫ ꯍꯥꯏꯔꯤꯕ ꯑꯁꯤ ꯅꯨꯃꯤꯠꯀꯤ ꯃꯉꯥꯜꯅ ꯃꯥꯂꯦꯝꯒꯤ ꯂꯩꯃꯥꯏꯗꯒꯤ ꯊꯣꯔꯛꯄ ꯃꯆꯨ ꯑꯗꯨꯅ ꯊꯣꯛꯍꯟꯈꯤꯕꯅꯤ꯫ ꯃꯅꯤꯄꯨꯔꯒꯤ ꯑꯣꯏꯅ ꯊꯥꯒꯤ ꯑꯉꯥꯡꯕ ꯃꯁꯛ ꯑꯁꯤ ꯅꯨꯃꯤꯗꯥꯡ ꯄꯨꯡ 5 ꯃꯤꯅꯤꯠ 14ꯗꯒꯤ 5 ꯃꯤꯅꯤꯠ 17 ꯐꯥꯎꯕ ꯃꯤꯅꯤꯠ 34 ꯔꯣꯝꯇꯃꯛ ꯎꯕ ꯐꯪꯒꯅꯤ꯫ ꯃꯁꯤ ꯊꯥꯅ ꯌꯥꯝꯅ ꯅꯦꯝꯕ ꯑꯦꯜꯇꯤꯆꯨꯠꯇ ꯂꯩꯈꯤꯕꯅꯅꯤ ꯍꯥꯏꯔꯤ꯫ ꯆꯟꯗ꯭ꯔ ꯒ꯭ꯔꯍꯟ ꯑꯁꯤ ꯅꯨꯃꯤꯗꯥꯡꯋꯥꯏꯔꯝ ꯄꯨꯡ 5 ꯃꯤꯅꯤꯠ 53 ꯐꯥꯎꯕ ꯊꯥꯒꯤ ꯃꯄꯨꯡ ꯐꯥꯕ ꯃꯉꯥꯜ ꯑꯗꯨ ꯎꯕ ꯐꯪꯒꯅꯤ꯫ ꯂꯩꯕꯥꯛ ꯑꯁꯤꯒꯤ ꯑꯣꯏꯅ ꯆꯟꯗ꯭ꯔ ꯒ꯭ꯔꯍꯟ ꯑꯁꯤ ꯑꯋꯥꯡ ꯅꯣꯡꯄꯣꯛ ꯁ꯭ꯇꯦꯠꯁꯤꯡꯒꯤ ꯃꯅꯨꯡꯗ ꯒꯧꯍꯥꯇꯤ, B. ꯗꯤꯁꯄꯨꯔ, ꯏꯇꯥꯅꯒꯔ ꯑꯃꯗꯤ ꯁꯤꯂꯣꯡꯗꯒꯤꯁꯨ ꯎꯕ ꯐꯪꯒꯅꯤ꯫ ꯍꯥꯏꯔꯤꯕ ꯃꯇꯝꯁꯤꯡ ꯑꯁꯤ ꯅꯨꯃꯤꯗꯥꯡꯋꯥꯏꯔꯝ ꯄꯨꯡ 5 ꯃꯤꯅꯤꯠ 10ꯗꯒꯤ ꯄꯨꯡ 5 ꯃꯤꯅꯤꯠ 25 ꯐꯥꯎꯕꯒꯤ ꯃꯅꯨꯡꯗ ꯎꯕ ꯐꯪꯒꯅꯤ꯫ ꯃꯈꯥ ꯇꯥꯔꯛꯄ ꯑꯔꯣꯏꯕ ꯄꯥꯎꯗ, ꯏꯟꯗꯤꯌꯥ ꯁꯤꯟꯕ ꯊꯨꯡꯅ ꯀꯦꯟꯁꯔ ꯂꯥꯏꯅꯥ ꯁꯟꯗꯣꯛꯄ ꯑꯃꯗꯤ ꯃꯁꯤꯗꯒꯤ ꯃꯤ ꯁꯤꯕꯒꯤ ꯆꯥꯡ ꯈ꯭ꯋꯥꯏꯗꯒꯤ ꯋꯥꯡꯕ ꯁ꯭ꯇꯦꯠ ꯃꯤꯖꯣꯔꯥꯝꯅ ꯑꯣꯏꯔꯦ꯫ ꯑꯥꯏꯖꯣꯜ ꯗꯤꯁꯇ꯭ꯔꯤꯛꯇ ꯃꯤꯑꯣꯏ ꯂꯥꯈ 1ꯒꯤ ꯃꯅꯨꯡꯗ ꯃꯤꯑꯣꯏ 269.4ꯗꯤ ꯀꯦꯟꯁꯔ ꯂꯥꯏꯅꯥ ꯅꯥꯕꯒꯤ ꯔꯦꯀꯣꯔꯗ ꯐꯪꯂꯦ ꯍꯥꯏꯔꯤ꯫ ꯍꯦꯜꯊ ꯑꯦꯟ ꯐꯦꯃꯤꯂꯤ ꯋꯦꯜꯐꯤꯌꯔ ꯗꯤꯄꯥꯔꯠꯃꯦꯟꯠꯀꯤ ꯁꯦꯅꯤꯌꯔ ꯑꯣꯐꯤꯁꯤꯌꯦꯜ ꯑꯃꯅ ꯐꯣꯡꯗꯣꯛꯄꯗ, ꯃꯤꯖꯣꯔꯥꯝꯗ ꯁ꯭ꯇꯣꯃꯥꯛ ꯑꯃꯗꯤ ꯂꯪꯁ ꯀꯦꯟꯁꯔ ꯑꯁꯤ ꯈ꯭ꯋꯥꯏꯗꯒꯤ ꯍꯦꯟꯅ ꯎꯕ ꯐꯪꯂꯤ꯫ ꯃꯁꯤꯒꯤ ꯃꯔꯨꯑꯣꯏꯕ ꯃꯔꯝꯗꯤ ꯍꯤꯗꯥꯛ ꯃꯅꯥ, ꯀ꯭ꯋꯥ ꯆꯥꯕ, ꯆꯥꯕ ꯊꯛꯄꯒꯤ ꯃꯑꯣꯡ ꯑꯃꯁꯨꯡ ꯖꯦꯅꯦꯇꯤꯛ ꯐꯦꯛꯇꯔꯁꯤꯡꯅꯅꯤ ꯍꯥꯏꯔꯤ꯫ ꯃꯤꯖꯣꯔꯥꯝꯗ ꯊꯦꯡꯅꯔꯤꯕ ꯀꯦꯟꯁꯔꯒꯤ ꯈꯨꯗꯣꯡꯆꯥꯕ ꯑꯁꯤ ꯊꯦꯡꯅꯅꯕꯒꯤꯗꯃꯛ ꯖꯅꯋꯥꯔꯤ 23ꯗ ꯃꯤꯖꯣꯔꯥꯝ ꯂꯩꯉꯥꯛꯅ ꯑꯦꯁꯤꯌꯥꯟ ꯗꯤꯕꯂꯞꯃꯦꯟꯠ ꯕꯦꯡꯛꯀ ꯂꯣꯏꯅꯅ ꯃꯤꯖꯣꯔꯥꯝ ꯌꯨꯅꯤꯚꯔꯁꯦꯜ ꯍꯦꯜꯊ ꯀꯦꯌꯔ ꯁ꯭ꯀꯤꯝ ꯑꯃꯒꯤꯗꯃꯛ ꯂꯣꯟ ꯑꯦꯒ꯭ꯔꯤꯃꯦꯟꯠ ꯈꯨꯌꯦꯛ ꯄꯤꯅꯈ꯭ꯔꯦ꯫ ꯋꯥꯔꯜꯗ ꯕꯦꯡꯛꯀꯤ ꯃꯇꯦꯡꯒ ꯂꯣꯏꯅꯅ ꯑꯥꯏꯖꯣꯜꯗ Mizoram State Super Specialist Cancer and Research Centre ꯁꯦꯝꯒꯠꯂꯤ꯫ Prime minister Narendra ꯃꯣꯗꯤꯅ ꯑꯥꯏꯖꯣꯜꯗꯒꯤ ꯚꯔꯆꯨꯑꯦꯜ ꯑꯣꯏꯅ ꯆꯍꯤ 14ꯒꯤ ꯅꯨꯄꯤ ꯃꯆꯥꯁꯤꯡꯒꯤꯗꯃꯛ ꯍ꯭ꯌꯨꯃꯦꯟ HPV invasion campaign ꯍꯧꯗꯣꯛꯈ꯭ꯔꯦ꯫ ꯃꯁꯤꯅ ꯁꯔꯚꯤꯀꯦꯜ ꯀꯦꯟꯁꯔ ꯊꯦꯡꯅꯕꯗ ꯃꯇꯦꯡ ꯑꯣꯏꯒꯗꯧꯔꯤ꯫ ꯍꯦꯜꯊ ꯃꯤꯅꯤꯁꯇꯔ ꯂꯥꯜꯔꯤꯝꯂꯤꯟꯅ ꯐꯣꯡꯗꯣꯛꯈꯤꯕꯗ, ꯃꯤꯖꯣꯔꯥꯝꯗ ꯀꯦꯟꯁꯔ ꯂꯥꯏꯅꯥꯗꯒꯤ ꯉꯥꯛꯊꯣꯛꯅꯕ ꯃꯤꯌꯥꯝꯗ ꯄꯥꯛ ꯁꯟꯅ ꯑꯦꯋꯥꯔꯅꯦꯁ ꯄꯤꯕ ꯃꯊꯧ ꯇꯥꯔꯦ꯫ ꯁ꯭ꯃꯣꯛ ꯃꯤꯠ, ꯑꯣꯛꯀꯤ ꯐꯦꯠ ꯑꯃꯗꯤ ꯊꯥꯎ ꯍꯦꯟꯅ ꯆꯥꯕꯅ ꯀꯦꯟꯁꯔ ꯂꯥꯏꯅꯥ ꯊꯣꯔꯛꯄ ꯌꯥꯕꯒꯤ ꯆꯦꯛꯁꯤꯟꯕ ꯋꯥꯁꯨ ꯐꯣꯡꯗꯣꯛꯈꯤ꯫ ꯃꯨꯝꯕꯥꯏꯒꯤ ꯇꯥꯇꯥ ꯃꯦꯃꯣꯔꯤꯌꯦꯜ ꯍꯣꯁꯄꯤꯇꯥꯜꯗ ꯇ꯭ꯔꯤꯠꯃꯦꯟꯠ ꯇꯧꯕ ꯆꯠꯂꯤꯕ ꯃꯤꯖꯣꯔꯥꯝꯒꯤ ꯄꯦꯁꯦꯟꯠꯁꯤꯡꯒꯤ ꯃꯁꯤꯡ ꯑꯁꯤ ꯌꯥꯝꯅ ꯋꯥꯡꯂꯦ ꯍꯥꯏꯅꯁꯨ ꯍꯣꯁꯄꯤꯇꯥꯜ ꯑꯁꯤꯒꯤ ꯗꯤꯔꯦꯛꯇꯔꯅ ꯈꯪꯍꯜꯂꯛꯂꯦ ꯍꯥꯏꯈꯤ꯫